ꯑꯍꯥꯟꯕꯃꯛꯇꯗ ꯃꯌꯥꯝꯕꯨ ꯇꯔꯥꯝ ꯅꯣꯛꯆꯕꯒ ꯂꯣꯏꯅꯅ ꯀꯦꯔꯣꯂꯤꯅꯥ ꯈꯥꯏꯗꯦꯝꯅ ꯏꯀꯣꯛꯅꯣꯅ ꯈꯨꯔꯨꯝꯖꯔꯤ꯫ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯥꯏꯔꯦꯝꯕꯤꯒꯤ ꯑꯌꯦꯛꯄ ꯁꯛꯇꯝ꯫ ꯋꯥꯔꯤ ꯑꯁꯤꯕꯨ ꯏꯕꯤꯔꯛꯄꯅ D.N. ꯈꯨꯃꯟ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯌꯥꯝꯅ ꯉꯜꯂꯤꯉꯩ ꯃꯇꯝ ꯑꯃꯒꯤ ꯋꯥꯔꯤꯅꯤ꯫ ꯅꯨꯡꯖꯥꯎ ꯍꯥꯏꯅ ꯈꯪꯅꯕ ꯂꯩꯕꯥꯛ ꯑꯃ ꯂꯩꯔꯝꯃꯤ꯫ ꯍꯥꯏꯔꯤꯕ ꯂꯩꯕꯥꯛ ꯑꯁꯤꯒꯤ ꯑꯔꯣꯏꯕ ꯆꯤꯗꯥꯏꯗ ꯌꯥꯝꯅ ꯄꯥꯛꯄ ꯄꯥꯠ ꯑꯃꯁꯨ ꯂꯩꯔꯝꯃꯤ꯫ ꯍꯥꯏꯔꯤꯕ ꯄꯥꯠ ꯑꯁꯤꯒ ꯅꯛꯅꯅ ꯂꯩꯕ ꯈꯨꯜ ꯑꯃ ꯂꯩ꯫ ꯍꯥꯏꯔꯤꯕ ꯈꯨꯜ ꯑꯗꯨꯒꯤ ꯃꯃꯤꯡꯅ ꯏꯌꯥꯏꯄꯥꯠ ꯈꯨꯜ ꯍꯥꯏꯅ ꯈꯪꯅꯔꯝꯃꯤ꯫ ꯈꯨꯜ ꯑꯗꯨꯒꯤ ꯃꯤ ꯑꯌꯥꯝꯕ ꯑꯇꯣꯞꯄ ꯊꯕꯛ ꯁꯨꯗꯦ꯫ ꯄꯥꯠ ꯑꯗꯨꯗ ꯀꯨꯝꯗꯨꯅ ꯏꯟ ꯆꯤꯡꯕ, ꯂꯣꯡ ꯈꯣꯟꯕ, ꯑꯗꯨꯗꯒꯤ ꯐꯥꯔꯛꯄ ꯉꯥ ꯃꯌꯥꯝ ꯑꯗꯨꯕꯨ ꯌꯥꯏꯊꯣꯛꯇꯨꯅ ꯂꯩꯕꯥꯛꯀꯤ ꯀꯩꯊꯦꯜꯗ ꯑꯃꯗꯤ ꯊꯪꯅꯕ ꯈꯨꯜꯒꯤ ꯁꯦꯟꯖꯥꯎ ꯄꯥꯏꯕ ꯌꯨꯝ ꯈꯨꯗꯤꯡꯗ ꯌꯣꯟꯗꯨꯅ ꯁꯦꯟ ꯇꯥꯟꯕ ꯑꯁꯤꯅ ꯃꯈꯣꯏꯒꯤ ꯊꯕꯛ ꯑꯣꯏꯔꯝꯃꯤ꯫ ꯅꯣꯡꯃꯒꯤ ꯅꯨꯃꯤꯠꯅꯤ꯫ ꯃꯇꯝꯗꯣ ꯏꯉꯥ ꯊꯥ ꯄꯥꯟꯈꯠꯂꯛꯄꯒꯤ ꯅꯣꯡꯁꯨ ꯇꯥꯔꯛꯄ ꯃꯇꯝꯅꯤ꯫ ꯅꯨꯃꯤꯠ ꯑꯗꯣ ꯏꯌꯥꯏꯄꯥꯠꯀꯤ ꯅꯨꯄꯥ ꯄꯥꯈꯪ ꯈꯔ ꯄꯥꯠꯇ ꯆꯠꯇꯨꯅ ꯅꯤꯄꯥ ꯏꯟ ꯂꯪꯗꯨꯅ ꯉꯥ ꯐꯥꯅꯅꯕ ꯃꯈꯣꯏ ꯃꯁꯦꯟ ꯑꯃꯅ ꯑꯃꯕꯨ ꯍꯧꯅꯔꯝꯃꯤ꯫ ꯃꯈꯣꯏ ꯑꯍꯨꯝ ꯁꯨꯔꯕꯗ ꯆꯥꯎꯊꯣꯏ ꯀꯧꯕ ꯅꯨꯄꯥ ꯑꯃꯅ ꯃꯈꯣꯏ ꯑꯅꯤꯗ ꯁꯨꯝꯅ ꯍꯥꯏꯔꯝꯃꯤ꯫ ꯏꯇꯥꯎ ꯄꯥꯛꯄ, ꯏꯇꯥꯎ ꯊꯦꯝꯕ, ꯑꯩꯈꯣꯏ ꯑꯍꯨꯝꯗꯤ ꯁꯨꯔꯦ, ꯑꯗꯣ ꯑꯩꯈꯣꯏꯒꯤ ꯏꯇꯥꯎ ꯃꯨꯔꯪ ꯂꯪꯕꯗꯣ ꯃꯥꯁꯨ ꯍꯧꯔꯨꯁꯤꯗꯅ꯫ ꯉꯁꯤꯗꯤ ꯏꯇꯥꯎꯗꯣ ꯉꯥ ꯐꯥꯕ ꯄꯨꯕꯤꯔꯨꯁꯤ꯫ ꯅꯣꯏꯅꯤꯕꯨ ꯀꯔꯤ ꯈꯜꯂꯤꯒꯦ? ꯄꯥꯛꯄꯅ, ꯏꯇꯥꯎ ꯆꯥꯎꯊꯣꯏ, ꯌꯥꯏ, ꯍꯣꯔꯦꯟ ꯄꯥꯠꯇ ꯃꯥꯅꯒ ꯀꯨꯝꯂꯕꯗꯤ ꯉꯥ ꯈꯔꯗꯤ ꯏꯋꯥ ꯋꯥꯗꯅ ꯐꯥꯕ ꯌꯥꯗꯣꯔꯤꯕꯅꯤ꯫ ꯃꯇꯝ ꯑꯗꯨꯗ ꯊꯦꯝꯕꯅ ꯑꯃꯨꯛ ꯃꯈꯥ ꯇꯥꯔꯛꯏ꯫ ꯏꯇꯥꯎ ꯄꯥꯛꯄ, ꯃꯇꯧ ꯀꯔꯝꯅ ꯏꯇꯥꯎ ꯃꯨꯊꯤꯅ ꯄꯥꯠꯇ ꯀꯨꯝꯂꯒ ꯀꯔꯝꯅ ꯏꯋꯥ ꯋꯥꯗꯅ ꯉꯥ ꯐꯥꯗꯣꯔꯤꯕꯅꯣ? ꯑꯣꯏꯕꯁꯨ ꯌꯥꯔꯣꯏꯗꯕꯗꯕ ꯅꯪꯁꯤꯗꯤ꯫ ꯄꯥꯛꯄꯅ, ꯏꯇꯥꯎ ꯊꯦꯝꯕ, ꯁꯤꯁꯤ ꯅꯇꯥꯎ ꯍꯥꯏꯒꯤꯁꯤ꯫ ꯑꯗꯨꯕꯨꯔꯣ, ꯏꯇꯥꯎ ꯃꯨꯊꯤꯗꯣ ꯀꯨꯏꯔꯕꯅꯤ ꯏꯁꯤꯡ ꯊꯦꯡꯈꯤꯗꯕ꯫ ꯂꯥꯏ ꯌꯦꯛꯏꯅꯦ ꯍꯥꯏꯗꯨꯅꯅꯦ ꯏꯃꯨꯡꯗ ꯑꯗꯨꯝ ꯍꯦꯛ ꯂꯩ꯫ ꯏꯔꯨꯁꯨ ꯂꯨꯅꯤ ꯈꯪꯗ꯭ꯔꯕꯅꯤ꯫ ꯀꯔꯤꯒꯨꯝꯕ ꯃꯥꯅ ꯄꯥꯠꯇ ꯀꯨꯝꯂꯕꯗꯤ ꯉꯥ ꯃꯌꯥꯝ ꯑꯃ ꯃꯀꯣꯛ ꯉꯧꯅꯤ ꯍꯥꯏꯕꯅꯤꯗ꯫ ꯅꯣꯏꯁꯤꯗꯤꯕ ꯀꯩꯝꯇ ꯍꯦꯛ ꯂꯧꯁꯤꯟꯕ ꯉꯝꯗ꯭ꯔ ꯈꯪꯗꯦ꯫ ꯆꯥꯎꯊꯣꯏꯅ ꯑꯃꯨꯛ, ꯍꯣꯏꯁꯦ ꯍꯣꯏꯁꯦ, ꯌꯥꯔꯤꯁꯦ, ꯏꯇꯥꯎꯗꯣ ꯍꯧꯔꯁꯤ ꯂꯥꯛꯑꯣ꯫ ꯑꯁꯤ ꯍꯥꯏꯅꯗꯨꯅ ꯃꯈꯣꯏ ꯑꯍꯨꯝꯗꯣ ꯃꯨꯊꯤꯒꯤ ꯃꯌꯨꯝꯗ ꯂꯥꯛꯂꯝꯃꯤ꯫ ꯑꯃꯔꯣꯝꯗ ꯃꯨꯊꯤꯗꯤ ꯀꯅꯥꯒꯨꯝꯕꯤ ꯑꯃꯒꯤ ꯁꯛꯇꯝꯕꯨ ꯌꯦꯛꯇꯨꯅ ꯂꯩꯔꯤ꯫ ꯃꯆꯤꯟꯗꯁꯨ ꯃꯁꯥ ꯃꯇꯣꯝꯇ ꯑꯁꯨꯝꯅ ꯍꯥꯏꯖꯔꯤ꯫ ꯀꯔꯝꯕ ꯅꯨꯃꯤꯠꯇꯅꯣ ꯑꯩꯅ ꯌꯦꯛꯂꯤꯕ ꯁꯛꯇꯝ ꯑꯁꯤꯅ ꯃꯄꯨꯡ ꯐꯥꯕ ꯑꯃ ꯑꯣꯏꯔꯛꯀꯗꯧꯔꯤꯕꯁꯦ? ꯍꯟꯖꯤꯟ ꯍꯟꯖꯤꯟꯁꯨ ꯌꯦꯛꯈ꯭ꯔꯦ, ꯑꯗꯨꯕꯨ ꯃꯪꯂꯥꯟꯗ ꯎꯈꯤꯕꯤ ꯅꯍꯥꯛꯀꯤ ꯁꯛꯇꯝꯗꯤ ꯃꯄꯨꯡ ꯐꯥꯅ ꯌꯦꯛꯄ ꯉꯝꯗ꯭ꯔꯦ꯫ ꯑꯗꯨꯕꯨ ꯑꯩ ꯏꯁꯥꯅ ꯊꯥꯖꯩ, ꯅꯣꯡꯃꯗꯤ ꯑꯩꯅ ꯅꯤꯡꯖꯔꯤꯕ ꯑꯁꯦ ꯁꯣꯏꯗꯅ ꯊꯨꯡꯒꯅꯤ꯫ ꯇꯟꯖꯥ ꯑꯗꯨꯗ ꯃꯄꯥꯟꯂꯣꯝꯗꯒꯤ ꯆꯥꯎꯊꯣꯏꯅ ꯃꯨꯊꯤꯕꯨ ꯀꯧꯔꯛꯏ꯫ ꯍꯣꯏ ꯏꯇꯥꯎ, ꯏꯇꯥꯎ ꯃꯨꯊꯤ, ꯑꯩꯈꯣꯏ ꯂꯥꯛꯏꯌꯦ꯫ ꯃꯨꯊꯤꯁꯨ ꯇꯥꯔꯗꯨꯅ ꯃꯄꯥꯟꯂꯣꯝꯗ ꯊꯣꯔꯛꯏ꯫ ꯏꯇꯥꯎ, ꯀꯔꯤ ꯂꯩꯔꯒꯦ? ꯌꯥꯝ ꯊꯥꯖꯗꯅ ꯅꯇꯥꯎꯒꯤꯗ ꯂꯥꯛꯄꯗꯤ ꯀꯔꯤ ꯊꯕꯛꯀ ꯂꯩꯔꯒꯦꯕ ꯏꯇꯥꯎ? ꯆꯥꯎꯊꯣꯏꯅ, ꯏꯇꯥꯎ ꯃꯨꯊꯤ, ꯉꯁꯤꯗꯤ ꯑꯩꯈꯣꯏꯒ ꯄꯨꯟꯅ ꯉꯥ ꯐꯥꯔꯨꯁꯤꯗꯣ꯫ ꯀꯨꯏꯔꯦ ꯏꯇꯥꯎꯒ ꯄꯨꯟꯈꯤꯗꯕ꯫ ꯑꯩꯈꯣꯏꯁꯦ ꯏꯇꯥꯎꯒ ꯄꯤꯛꯂꯤꯉꯩꯗꯒꯤ ꯍꯧꯃꯤꯟ ꯀꯥꯃꯤꯟꯅꯔꯛꯄ ꯃꯔꯨꯞ ꯉꯥꯛꯇꯅꯤ꯫ ꯑꯗꯨꯕꯨ ꯀꯨꯏꯔꯦ ꯏꯇꯥꯎꯒ ꯄꯨꯜꯂꯛꯇꯕ꯫ ꯑꯗꯨꯅ ꯉꯁꯤꯗꯤ ꯑꯩꯈꯣꯏꯒ ꯄꯨꯟꯅ ꯉꯥ ꯐꯥꯕ ꯆꯠꯂꯨꯁꯤꯗꯣ ꯏꯇꯥꯎ꯫ ꯍꯣꯏ, ꯌꯥꯏꯌꯦ꯫ ꯑꯗꯣ ꯏꯇꯥꯎ, ꯅꯣꯏ ꯉꯥꯏꯍꯥꯛꯇ ꯉꯥꯏꯔꯝꯃꯨꯀꯣ, ꯑꯩ ꯐꯤꯔꯣꯜꯁꯦ ꯑꯇꯣꯞꯄ ꯑꯝꯇ ꯁꯤꯜꯂꯛꯈꯤꯒꯦ꯫ ꯑꯁꯨꯝꯅ ꯉꯥꯏꯍꯥꯛꯀꯤ ꯃꯇꯨꯡ ꯃꯨꯊꯤꯁꯨ ꯉꯥ ꯐꯥꯕꯗ ꯁꯤꯖꯤꯟꯅꯅꯕ ꯅꯨꯄꯥ ꯏꯟ ꯑꯗꯨ ꯄꯥꯏꯔꯗꯨꯅ ꯃꯇꯥꯎ ꯑꯍꯨꯝꯒ ꯂꯣꯏꯅꯅ ꯄꯥꯠꯇ ꯉꯥ ꯐꯥꯕ ꯂꯥꯛꯂꯝꯃꯤ꯫ ꯉꯥꯏꯍꯥꯛ ꯑꯁꯨꯝ ꯂꯥꯛꯂꯕꯗ ꯄꯥꯠ ꯑꯗꯨ ꯌꯧꯔꯛꯂꯝꯃꯤ꯫ ꯄꯥꯠ ꯑꯗꯨ ꯍꯦꯛ ꯌꯧꯕꯒ ꯃꯈꯣꯏ ꯃꯔꯤꯁꯨ ꯃꯥꯒꯤ ꯃꯥꯒꯤ ꯏꯟ ꯄꯨꯊꯣꯛꯅꯗꯨꯅ ꯄꯥꯠ ꯑꯗꯨꯗ ꯂꯪꯕ ꯍꯧꯔꯝꯃꯤ꯫ ꯃꯨꯊꯤꯗꯤ ꯏꯟ ꯑꯗꯨ ꯂꯪꯕ ꯄꯥꯛꯅ ꯍꯩꯇꯦ, ꯑꯗꯨꯕꯨ ꯅꯨꯡꯉꯥꯏꯕꯣꯏ ꯂꯥꯛꯄꯣꯏ ꯏꯟ ꯑꯗꯨ ꯂꯥꯞꯅ ꯂꯥꯞꯅ ꯂꯪꯖꯩ꯫ ꯄꯨꯡꯖꯥ ꯑꯃꯅꯤ ꯍꯧꯈ꯭ꯔꯕꯗ ꯄꯥꯛꯄꯅ ꯃꯌꯥꯝꯗ ꯑꯁꯨꯝꯅ ꯍꯥꯏꯔꯛꯏ꯫ ꯏꯇꯥꯎ ꯃꯌꯥꯝ, ꯉꯥꯏꯍꯥꯛꯇ ꯄꯣꯊꯥꯈꯤꯁꯤꯗꯣ꯫ ꯉꯁꯥꯏꯗꯒꯤ ꯏꯟ ꯂꯪꯉꯛꯄꯅ ꯈꯨꯗꯥꯡ ꯑꯁꯤꯁꯨ ꯆꯣꯛꯊꯔꯦ꯫ ꯑꯗꯣ ꯏꯇꯥꯎ ꯃꯨꯊꯤ, ꯏꯇꯥꯎꯗꯤ ꯋꯥꯗ꯭ꯔꯤꯕ꯭ꯔꯣ? ꯉꯥꯏꯍꯥꯛꯇ ꯄꯣꯊꯥꯈꯤꯁꯤꯗꯅ꯫ ꯄꯥꯛꯄꯅ ꯍꯥꯏꯔꯤꯕꯗꯣ ꯃꯌꯥꯝꯅꯁꯨ ꯍꯔꯥꯎꯅ ꯌꯥꯔꯝꯃꯤ꯫ ꯑꯁꯨꯝꯅ ꯃꯈꯣꯏ ꯃꯔꯤ ꯅꯨꯡꯁꯥ ꯌꯥꯏꯗꯨꯅ ꯉꯥꯏꯍꯥꯛ ꯄꯣꯊꯥꯔꯝꯃꯤ꯫ ꯄꯣꯊꯥꯔꯤꯉꯩ ꯃꯇꯝ ꯑꯗꯨꯗ ꯊꯦꯝꯕꯅ ꯑꯃꯨꯛ ꯃꯨꯊꯤꯗ ꯁꯨꯝꯅ ꯍꯥꯏꯔꯛꯏ꯫ ꯏꯇꯥꯎ ꯃꯨꯊꯤ, ꯅꯍꯥꯛꯅ ꯃꯄꯥꯟꯒ ꯊꯣꯛꯇꯒꯩ ꯏꯃꯨꯡꯗ ꯑꯗꯨꯝ ꯂꯩꯔꯤꯗꯨꯕꯨ ꯏꯇꯥꯎꯕꯨ ꯍꯩꯅꯕ꯭ꯔꯣꯕ? ꯏꯇꯥꯎ ꯊꯦꯝꯕ, ꯅꯣꯏꯅꯗꯤ ꯈꯪꯗ꯭ꯔꯤꯕ, ꯑꯩꯁꯦ ꯄꯤꯛꯂꯤꯉꯩꯗꯒꯤ ꯍꯧꯅ ꯑꯩꯅ ꯅꯤꯡꯈꯤꯕꯁꯦ ꯐꯪꯗꯅ ꯇꯣꯛꯈꯤꯕ ꯌꯥꯎꯗ꯭ꯔꯤ꯫ ꯑꯩ ꯂꯥꯏ ꯌꯦꯛꯄ ꯍꯩꯅꯅꯕ ꯀꯟꯅ ꯇꯝꯂꯤꯕꯅꯤ ꯏꯇꯥꯎ꯫ ꯃꯇꯝ ꯑꯗꯨꯗ ꯆꯥꯎꯊꯣꯏꯅ ꯀꯟꯅ ꯅꯣꯛꯊꯣꯔꯛꯏ, ꯑꯗꯨꯒ ꯑꯁꯨꯝꯅ ꯃꯈꯥ ꯇꯥꯔꯛꯏ꯫
ꯏꯇꯥꯎ ꯃꯨꯊꯤ ꯅꯪꯒꯤ ꯋꯥꯇꯥꯁꯤꯗꯤ ꯊꯣꯛꯄ ꯅꯣꯛꯅꯤꯡꯉꯤꯗ ꯏꯇꯥꯎ ꯅꯍꯥꯛꯅ ꯂꯥꯏ ꯌꯦꯛꯄꯕꯨ ꯇꯔꯥꯏ ꯂꯧꯔꯤꯕꯗꯣ ꯌꯥꯝ ꯂꯥꯜꯂꯤꯀꯣ ꯂꯥꯏ ꯌꯦꯛꯄ ꯍꯥꯏꯕꯁꯦ ꯑꯣꯖꯥ ꯑꯃꯒꯤ ꯃꯈꯥꯗ ꯐꯖꯅ ꯍꯥꯟꯅ ꯇꯝꯕ ꯃꯊꯧ ꯇꯥꯏ ꯑꯣꯖꯥ ꯌꯥꯎꯗꯅ ꯅꯁꯥꯅ ꯄꯥꯝꯃꯦ ꯍꯥꯏꯗꯅ ꯍꯦꯛꯇ ꯌꯦꯛꯂꯤꯕꯗꯨꯕꯨ ꯅꯠꯇꯦꯅꯦ ꯏꯇꯥꯎꯅ ꯌꯦꯛꯂꯤꯕꯗꯨꯕꯨ ꯃꯤꯔꯣ ꯁꯥꯔꯣ ꯌꯦꯛꯂꯤꯕꯗꯨꯕꯣ ꯍꯥ ꯏꯇꯥꯎ ꯅꯣꯏꯁꯤꯗꯤꯕ ꯁꯥꯕꯨ ꯀꯃꯥꯏꯅ ꯌꯦꯛꯇꯣꯏꯅꯣꯅꯦ ꯃꯤꯁꯨ ꯅꯠꯇꯦ ꯁꯥꯁꯨ ꯅꯠꯇꯦ ꯂꯥꯏꯅ ꯌꯦꯛꯂꯤꯕꯁꯦ ꯂꯥꯏꯔꯦꯝꯕꯤꯒꯤ ꯁꯛꯇꯝꯅꯤ ꯍꯟꯗꯛꯇꯤ ꯃꯨꯊꯤꯒꯤ ꯋꯥꯍꯩꯗꯨꯗ ꯃꯈꯣꯏ ꯑꯍꯨꯝꯗꯣ ꯀꯟꯅ ꯅꯣꯛꯊꯣꯔꯛꯏ ꯃꯨꯊꯤꯗꯤ ꯃꯈꯣꯏ ꯑꯍꯨꯝꯒꯤ ꯃꯇꯧꯗꯨꯗ ꯁꯥꯎꯅꯤꯡꯂꯗꯨꯅ ꯁꯨꯝꯅ ꯍꯥꯏꯔꯛꯏ ꯏꯇꯥꯎ ꯅꯣꯏ ꯑꯍꯨꯝꯁꯨ ꯅꯣꯡꯃꯗꯤ ꯈꯪꯂꯛꯈꯤꯅꯤꯀꯣ ꯐꯔꯦ ꯑꯩꯅ ꯃꯥꯏ ꯄꯥꯛꯅ ꯂꯥꯏ ꯌꯦꯛꯇ꯭ꯔꯤꯕ ꯐꯥꯎꯕ ꯑꯃꯨꯛ ꯍꯟꯅ ꯅꯣꯏꯒ ꯄꯨꯜꯂꯔꯣꯏꯁꯤ ꯑꯩ ꯌꯨꯝꯗ ꯍꯜꯂꯛꯈꯤ ꯋꯥꯍꯩ ꯑꯁꯤ ꯍꯥꯏꯔꯝꯂꯕ ꯃꯇꯨꯡ ꯃꯨꯊꯤꯗꯣ ꯃꯊꯃꯣꯏ ꯅꯨꯡꯉꯥꯏꯇꯅ ꯃꯌꯨꯝꯗ ꯍꯜꯂꯛꯂꯝꯃꯤ ꯃꯌꯨꯝ ꯌꯧꯔꯕꯗ ꯃꯨꯊꯤꯅ ꯑꯌꯦꯛꯄ ꯁꯛꯇꯝ ꯑꯗꯨꯗ ꯃꯨꯟꯅ ꯌꯦꯡꯗꯨꯅ ꯑꯁꯨꯝꯅ ꯈꯟꯖꯩ ꯑꯩꯅ ꯊꯋꯥꯏ ꯇꯥꯅ ꯌꯦꯛꯂꯤꯕ ꯁꯛꯇꯝ ꯑꯁꯦ ꯂꯥꯏꯔꯦꯝꯕꯤꯗꯤ ꯃꯥꯜꯂꯛꯇꯧꯔꯦ ꯑꯩꯒꯤ ꯃꯪꯂꯥꯟꯗ ꯂꯥꯏꯔꯦꯝꯕꯤꯅꯤ ꯍꯥꯏꯔꯝꯕꯤ ꯃꯍꯥꯛꯇꯨꯒꯤ ꯁꯛꯇꯝꯗꯣ ꯑꯩ ꯃꯄꯨꯡ ꯐꯥꯅ ꯌꯦꯛꯀꯅꯤ ꯑꯩꯕꯨ ꯈꯨꯟꯖꯥ ꯃꯤꯑꯣꯏꯁꯤꯡꯅ ꯍꯥꯏꯅꯤꯡꯕ ꯍꯥꯏꯖꯁꯅꯨ ꯑꯩ ꯃꯣꯏꯒꯤ ꯋꯥ ꯇꯥꯔꯔꯣꯏ ꯑꯩꯒꯤꯗꯤ ꯑꯩꯅ ꯄꯥꯝꯖꯕ ꯅꯤꯡꯖꯕꯁꯦ ꯐꯪꯂꯒ ꯂꯣꯏꯔꯦ ꯀꯥꯟꯅꯗꯦ ꯃꯇꯝ ꯃꯥꯡꯅꯕꯅꯤ ꯑꯩ ꯃꯈꯥ ꯇꯥꯅ ꯌꯦꯛꯄ ꯍꯧꯔꯒꯦ ꯑꯁꯤ ꯈꯟꯗꯨꯅ ꯃꯨꯊꯤ ꯂꯥꯏ ꯌꯦꯛꯄ ꯍꯧꯈꯤ ꯑꯃꯔꯣꯝꯗꯅ ꯃꯨꯊꯤꯒꯤ ꯃꯇꯥꯎ ꯑꯍꯨꯝꯗꯨꯁꯨ ꯉꯥ ꯈꯔ ꯐꯥꯔꯕꯗ ꯃꯌꯨꯝꯗ ꯑꯃꯨꯛ ꯍꯜꯂꯛꯈꯤ ꯍꯜꯂꯛꯄꯒꯤ ꯂꯝꯕꯤꯗ ꯆꯥꯎꯊꯣꯏꯅ ꯁꯨꯝꯅ ꯍꯥꯏꯔꯝꯃꯤ ꯏꯇꯥꯎ ꯅꯣꯏꯅꯤꯕꯨ ꯅꯣꯛꯅꯤꯡꯗ꯭ꯔꯣ ꯍꯥꯏꯕ ꯑꯣꯏꯁꯨ ꯑꯣꯏꯔꯣꯏꯗꯕ ꯊꯕꯛꯅꯤ ꯏꯇꯥꯎ ꯃꯨꯊꯤꯅ ꯇꯧꯔꯤꯕꯗꯣ ꯃꯥꯒꯤꯗꯃꯛꯇ ꯐꯅꯕ ꯍꯥꯏꯔꯨꯕꯅꯤ ꯑꯗꯨꯒꯗꯤ ꯃꯥꯅ ꯑꯣꯏꯅ ꯁꯥꯎꯔꯒ ꯃꯌꯨꯝꯗ ꯍꯟꯈꯤꯅꯦ ꯑꯩꯈꯣꯏꯅꯗꯤ ꯃꯄꯥ ꯃꯃꯥ ꯂꯩꯇ꯭ꯔꯦ ꯈꯟꯅ ꯂꯣꯏꯅꯔꯦ ꯃꯁꯛꯇꯨꯒ ꯃꯨꯔꯤꯕ ꯈꯨꯃꯨꯗꯨꯒ ꯅꯥꯄꯟꯒꯁꯨ ꯀꯥꯔꯤ ꯊꯦꯝꯕꯅ ꯑꯃꯨꯛ ꯃꯈꯥ ꯇꯥꯔꯛꯏ ꯑꯗꯨꯅꯤꯅꯦ ꯏꯇꯥꯎ ꯑꯩꯈꯣꯏꯅ ꯃꯥꯕꯨ ꯌꯥꯝꯅꯒ ꯂꯣꯏꯅꯅꯤꯡꯕꯒꯤ ꯃꯑꯣꯡꯒ ꯇꯥꯔꯦꯅꯦ ꯀꯥꯟꯅꯗꯦ ꯃꯇꯨꯡ ꯃꯅꯥꯎꯗꯤꯅꯦ ꯃꯗꯨꯒꯤ ꯃꯤꯗꯣ ꯂꯣꯏꯅꯔꯒꯨꯝꯁꯤ ꯑꯃꯨꯛ ꯍꯟꯅꯁꯨ ꯄꯨꯜꯂꯒꯨꯝꯁꯤ ꯏꯇꯥꯎ ꯑꯁꯨꯝꯅ ꯍꯥꯏꯅꯕꯗꯒꯤ ꯃꯈꯣꯏ ꯑꯍꯨꯝꯗꯣ ꯃꯨꯊꯤꯒ ꯄꯨꯜꯂꯔꯣꯏ ꯍꯥꯏꯅ ꯂꯦꯞꯅꯈ꯭ꯔꯦ ꯅꯥꯀꯜ ꯑꯃꯔꯣꯝꯗ ꯃꯨꯊꯤꯁꯨ ꯂꯥꯏ ꯑꯗꯨ ꯈꯔ ꯌꯦꯛꯂꯕ ꯃꯇꯨꯡ ꯆꯥꯛ ꯊꯣꯡꯗꯨꯅ ꯋꯥꯈꯜ ꯀꯌꯥꯁꯨ ꯈꯟꯖꯔꯤ ꯑꯩꯕꯨ ꯑꯣꯖꯥ ꯑꯃ ꯇꯥꯟꯅꯗꯨꯅ ꯂꯥꯏ ꯌꯦꯛꯄ ꯑꯁꯤ ꯇꯝꯈꯤꯗ꯭ꯔꯅꯦ ꯑꯣꯖꯥ ꯑꯃꯗ ꯇꯝꯂꯕꯗꯤ ꯑꯩꯁꯨ ꯂꯧꯁꯤꯡ ꯀꯌꯥꯗꯤ ꯐꯪꯒꯅꯤꯁꯦ ꯑꯗꯨꯕꯨ ꯂꯨꯔꯤꯕꯗꯤ ꯃꯐꯝ ꯀꯗꯥꯏꯗ ꯆꯠꯇꯨꯅ ꯑꯣꯖꯥ ꯑꯗꯨꯕꯨ ꯊꯤꯒꯅꯤ ꯀꯥꯟꯅꯗꯦ ꯍꯌꯦꯡꯗꯒꯤꯗꯤ ꯂꯥꯏ ꯌꯦꯛꯄꯁꯦ ꯎꯃꯪ ꯑꯃꯗ ꯋꯥꯈꯜ ꯂꯩꯇꯥꯅ ꯌꯦꯛꯂꯒꯦ ꯑꯁꯨꯝꯅ ꯋꯥꯈꯜ ꯀꯌꯥ ꯑꯁꯤ ꯈꯜꯂꯕ ꯃꯇꯨꯡ ꯆꯥꯛ ꯆꯥꯔꯝꯃꯤ ꯑꯗꯨꯒꯤ ꯃꯇꯨꯡ ꯇꯨꯝꯊꯔꯝꯃꯤ ꯃꯊꯪꯒꯤ ꯅꯨꯃꯤꯠꯅꯤ ꯑꯌꯨꯛ ꯑꯗꯣ ꯆꯥꯛꯅꯟ ꯆꯥꯊꯣꯛꯇꯨꯅ ꯂꯥꯏ ꯌꯦꯛꯄꯒꯤ ꯄꯣꯠꯂꯝ ꯆꯩꯔꯝ ꯃꯌꯥꯝ ꯑꯗꯣ ꯈꯥꯎ ꯑꯃꯗ ꯍꯥꯞꯇꯨꯅ ꯎꯃꯪ ꯇꯝꯅ ꯂꯥꯛꯂꯝꯃꯤ ꯄꯨꯡꯖꯥ ꯈꯔ ꯈꯣꯡꯅ ꯂꯥꯛꯂꯕ ꯃꯇꯨꯡ ꯎꯃꯪ ꯑꯃ ꯊꯦꯡꯅꯔꯝꯃꯤ ꯎꯃꯪ ꯑꯗꯨ ꯍꯦꯛ ꯌꯧꯕꯒ ꯃꯨꯊꯤ ꯋꯥꯃꯟꯕꯒꯤ ꯉꯥꯏꯍꯥꯛ ꯄꯣꯊꯥꯖꯩ ꯑꯗꯨꯒꯤ ꯃꯇꯨꯡ ꯂꯥꯏ ꯌꯦꯛꯄ ꯍꯧꯔꯝꯃꯤ ꯑꯁꯨꯝꯅ ꯅꯨꯃꯤꯠ ꯈꯨꯗꯤꯡꯒꯤ ꯎꯃꯪ ꯑꯗꯨꯗ ꯊꯥ ꯀꯌా ꯅꯣꯡꯃ ꯀꯥꯡꯗꯅ ꯂꯥꯛꯇꯨꯅ ꯂꯥꯏ ꯌꯦꯛꯂꯝꯃꯤ ꯑꯗꯨꯕꯨ ꯃꯄꯨꯡ ꯐꯥꯅ ꯂꯣꯏꯁꯤꯟꯕ ꯑꯃꯠꯇ ꯉꯝꯂꯝꯗꯦ ꯅꯣꯡꯃꯒꯤ ꯅꯨꯃꯤꯠꯅꯤ ꯃꯍꯧꯁꯥꯒꯨꯝꯅ ꯃꯨꯊꯤ ꯎꯃꯪ ꯑꯗꯨꯗ ꯂꯥꯛꯂꯝꯃꯤ ꯎꯃꯪ ꯑꯗꯨ ꯍꯦꯛ ꯌꯧꯕꯒ ꯃꯨꯊꯤ ꯎꯈꯣꯡ ꯑꯃꯗ ꯉꯥꯊꯗꯨꯅ ꯉꯥꯏꯍꯥꯛ ꯄꯣꯊꯥꯔꯝꯃꯤ ꯑꯗꯨꯕꯨ ꯃꯨꯊꯤꯗꯤ ꯆꯥꯅꯅ ꯇꯨꯝꯊꯈꯤꯔꯝꯃꯤ ꯃꯇꯝ ꯑꯗꯨꯗ ꯃꯨꯊꯤꯅ ꯌꯦꯛꯂꯤꯕ ꯂꯥꯏꯔꯦꯝꯕꯤꯒꯤ ꯁꯛꯇꯝ ꯑꯗꯣ ꯑꯁꯦꯡꯕ ꯁꯛꯇꯝꯗ ꯊꯣꯛꯂꯛꯇꯨꯅ ꯃꯨꯊꯤꯗ ꯃꯨꯟꯅ ꯌꯦꯡꯂꯝꯃꯤ ꯑꯗꯨꯒ ꯑꯁꯨꯝꯅ ꯈꯟꯖꯔꯤ ꯑꯣ ꯅꯨꯄꯥꯁꯤꯗꯤ ꯑꯩꯒꯤ ꯁꯛꯇꯝ ꯑꯁꯤ ꯌꯦꯛꯄꯗ ꯑꯋꯥꯕ ꯍꯥꯏꯕꯗꯨ ꯑꯣꯏꯔꯦꯗꯅ ꯑꯗꯨꯗꯤ ꯅꯨꯄꯥ ꯑꯁꯤ ꯃꯥꯒꯤ ꯄꯨꯟꯁꯤꯗ ꯑꯋꯥꯕ ꯀꯣꯛꯅꯅꯕ ꯃꯍꯩ ꯈꯔ ꯄꯤꯔꯒꯦ ꯃꯍꯩ ꯑꯁꯤ ꯃꯁꯥꯗ ꯌꯥꯎꯔꯕꯗꯤ ꯃꯥꯅ ꯍꯦꯛ ꯅꯤꯡꯖꯕ ꯄꯨꯝꯕ ꯂꯣꯏꯅ ꯊꯨꯡꯂꯒꯅꯤ ꯌꯦꯛꯅꯤꯡꯕ ꯁꯛꯇꯝ ꯌꯦꯛꯄꯗꯁꯨ ꯃꯥꯏ ꯄꯥꯛꯂꯒꯅꯤ ꯑꯗꯨꯗꯤ ꯅꯨꯄꯥꯁꯤꯗ ꯃꯍꯩ ꯈꯔ ꯄꯤꯔꯒꯦ ꯑꯁꯤ ꯈꯟꯅ ꯂꯥꯏꯔꯦꯝꯕꯤ ꯑꯗꯨꯅ ꯃꯨꯊꯤꯗ ꯃꯍꯩ ꯈꯔ ꯄꯤꯔꯝꯃꯤ ꯑꯗꯨꯒꯤ ꯃꯇꯨꯡ ꯂꯥꯏꯔꯦꯝꯕꯤ ꯑꯗꯨꯁꯨ ꯃꯐꯝ ꯑꯗꯨꯗ ꯃꯥꯡꯈꯤꯔꯝꯃꯤ ꯂꯥꯏꯔꯦꯝꯕꯤ ꯑꯗꯨ ꯍꯦꯛ ꯆꯠꯈꯤꯕꯒ ꯃꯨꯊꯤꯁꯨ ꯃꯤꯀꯞ ꯊꯣꯔꯛꯂꯝꯃꯤ ꯑꯁ ꯑꯩꯗꯤ ꯋꯥꯃꯟꯈꯤꯕꯅ ꯉꯥꯏꯍꯥꯛ ꯇꯨꯝꯊꯔꯨꯔꯦꯗꯅ ꯃꯇꯝꯁꯤꯗꯤ ꯊꯦꯡꯖꯤꯜꯂꯛꯂꯦꯅꯦ ꯂꯥꯏ ꯌꯦꯛꯄꯁꯤ ꯉꯁꯤꯗꯤ ꯂꯣꯏꯁꯤꯟꯗꯕ ꯌꯥꯗꯦ ꯊꯥ ꯍꯦꯜꯂꯕ ꯐꯥꯎꯕꯁꯤꯗ ꯂꯣꯏꯁꯤꯟꯕ ꯉꯝꯗꯦ ꯑꯁꯤ ꯈꯜꯂꯕ ꯃꯇꯨꯡ ꯂꯥꯏ ꯌꯦꯛꯄ ꯍꯧꯔꯝꯃꯤ ꯍꯟꯗꯛꯇꯤ ꯌꯦꯛꯂꯤꯕ ꯂꯥꯏ ꯑꯗꯨ ꯑꯗꯨꯛꯀꯤ ꯃꯇꯤꯛ ꯃꯆꯨ ꯇꯥꯕ ꯍꯥꯏꯕꯗꯨ ꯑꯣꯏꯔꯝꯃꯤ ꯌꯦꯛꯂꯤꯕ ꯈꯨꯗꯤꯡ ꯆꯥꯟꯅꯅ ꯐꯖꯔꯝꯃꯤ ꯍꯟꯗꯛꯇꯤ ꯃꯨꯊꯤ ꯇꯁꯦꯡꯅ ꯍꯔꯥꯎꯕꯒ ꯂꯣꯏꯅꯅ ꯑꯉꯛꯄꯁꯨ ꯐꯥꯎꯔꯝꯃꯤ ꯑꯁꯨꯝꯅ ꯂꯥꯏꯔꯦꯝꯕꯤ ꯑꯗꯨꯒꯤ ꯁꯛꯇꯝ ꯌꯦꯛꯄ ꯂꯣꯏꯔꯗꯨꯅ ꯃꯌꯨꯝꯗ ꯑꯃꯨꯛ ꯍꯜꯂꯛꯂꯝꯃꯤ ꯃꯌꯨꯝ ꯌꯧꯔꯛꯄꯗ ꯅꯨꯃꯤꯠꯁꯨ ꯇꯥꯔꯝꯃꯤ ꯃꯨꯊꯤ ꯃꯥꯒꯤ ꯀꯥꯗ ꯆꯪꯂꯕ ꯃꯇꯨꯡ ꯂꯥꯏꯔꯦꯝꯕꯤꯒꯤ ꯑꯌꯦꯛꯄ ꯁꯛꯇꯝ ꯑꯗꯨ ꯉꯥꯏꯍꯥꯛ ꯌꯦꯡꯗꯨꯅ ꯂꯩꯖꯩ ꯑꯗꯨꯒꯤ ꯃꯇꯨꯡ ꯂꯥꯏꯔꯦꯝꯕꯤꯒꯤ ꯑꯌꯦꯛꯄ ꯁꯛꯇꯝ ꯑꯗꯨ ꯎꯄꯨ ꯑꯃꯗ ꯍꯥꯞꯇꯨꯅ ꯊꯝꯂꯝꯃꯤ
नुमित असिगे अहिंगी मतमनी नोंसु कन्ना चुरक्लमी अदुबु मुथीदी अदुमक निंगाइदना तुमली अहिंगी मतम अदुदा लाइरिंबी अदो मुथीगी मंगलांदा लाक्तुना सुमना हाइरमी नुपा मचा हौजिक्ति नाहाकी निंजब पुंबदो अइना थुंगहल्लबनी हौजिक्ति नाहाक वारगनु नाहाके पुंसी अदो ngasi कौबा नुमित्तगी नुंगाइबा मतोन चोंखलक्लबनी लाइरेंबी अइबु नाहाकना निंजबदो उबदा लाइरेंबी अइ पेले नाहाकना अइगी सक्तमदा नत्तना अतोप्पगी सक्तमसु येकबा मतमदा असेंगबा सक्तमदगी तादना येकबा ngamjaruko aduga nahakna thawai tana yekliba अइगी सक्तमसी nahakna matam pumbada ninguko ngasidagi nahakki punsi khungchat nungaibata oyu wahai khara ase hairamlaba matung muthigi manglandagi mami samkhirami ayukki matamni muthi ayuk ado hek haugalakpagi irujarami adugi matung yumgi yumbi makhongda ngathaduna wakhalama khanjari sige ayi manglanda laklambido lairembiduniko ayi awabasi ubibadagi awaba pumba kokpireko ayi manglanda hairamba adumak thabak oina pangthokani असुमना खल्लबा मतुंग मुथीना था कया येगलखिबा लाइरेंबीगी अयेकबा सक्तमदो मागी कादा थेतुना थमलमी असुमना नुमित असिदगी मुथीना लाइरेंबी अदुबु निंगजखि नोमगी नुमितनी मुथी उमंग अदुदा लाक्तुना मागी ममा अमदि मपागी सक्तमबु येकलमी मागना सुम येकलिंगैदा उचेक मयाम उमंग अदुदगी पाइथोरखि उचेक मयाम पाइथोरकबा अदुदा मुथी ngaktuna leiri aduga magi wakhalda साकै समू नोंसा लेरब्रा हाइना चिंगनेसे अदुबो अदुगी ओने तैनबदा सगोल तोंबा लानमी कया उमंग अदुदा लाक्लिबदो मुथीदा उरमी मुथी लाक्लिबा मयाम अदुदा येंगदुना लेरी तंजा अदुदा लानमी अमना मुथीबु उबदगी मारगी मनाक्ता थौसिलखि अदुगा मुथीबु कौसिंगदुना थमलमी लानमी मयामगी मरक्तगी मियोय अमा सगोलदगी कुमथरक्तुना मुथीदा वाहंग कया हंगलमी आयो नहाक मफम असिदा करी तौरिबनो नहाक हुरानब्रा उमंग असिदा नतोमता लेरिबदि सेंगना खुमु अंगंबा नोनाई एदि हुरानबसु नचदे नोनाईदि लाई येकपा मिसकनि येंबियो आइनि येकदिबा सक्तमसि उमंग असिदा लाई येकपसे वखल यामना थोई मरम अदुना उमंग असिदा लाई येकपा लाक्लिबनि मुथीगी वाहैदो ताबदगी लानमी मयामबु लुचिंगदुना लाक्लिबा मिसकतुना मुथीदा येकलिबा ममा अमदि मपागी सक्तमदु येंगलमी मधुबो हेक उरुबदगी लानमी सिंह अदुना मुथीबो लाना लौरंबदो लौखिजे खुदक्ता लानमी पुंबा कोनुंगदा हनखिरमी कोनुंग हेक योबगा लानमी मयांगी लुचिंगलिबा अहन खरा ओइरबा नुपा अदुना निंगथौदा असुमना हाइरमी इनिंगथौ नोनाई ngasiदी अगपा मुथिंग जैदो निंगथौना करी करंबा अगपनो तमु तासिदना फमनाइबा इनिंगथौ ngasi एखोइना मजाई बेमकी खुंगुलिबा चचबदा लाई येकपा नुपा अमा उमंगदा थेंगनजे माना येकलिबदो थवाई पामा मी अमगुमना चपलेक मानैदो नुपा अदो अराइबा मिसक्ति ओइरोइ अदुइ निंगथौ नोनाइदा खंजबा अमसु लैरि हायो नहाकना करी खलिबा अनिंगबदो हायो तासि इनिंगथौ हाइरिबा लाई येकपा नुपादुदा मजाई बेमकी सक्तम येखलसि अदुगी मतुंग खुल खुदिंग लिबाक्सिगी काचिन सिनबा थुंगना मजाई बेमगी येकपा सक्तमदो मिपुम खुदिंगदा पीरबदि मजाई बेमगी खुंगल खरद ओइरबसु फंगनी थाजै निंगथौ फमनाइबा नाहकना हाइरिबा वाफमदो निंगथौ ओइनसु यानिंगी अइगी इचा लांगलेनबो उरक्तबा निमित मसिंग यामलक्ले फमनाइबा नाहकना हाइरिबा लाई येकपा नुपादो हगेमक कौबा चलो करिगुंबा इसागी सक्तमगा चप मानना येकलबा माकी अवामन मतिक चाना पीगनी असुमना हाइरिबा मतुंग फमनाइबसु निंगथौगी मनाक्तगी थोरक्ले अदुगी मतुंग लानमी मयामदा फमनाइबा अदुना हगेंग लाई येकपा नुपादो लौबा चतनबा पाउ पिरमी नाकल अमरुमदने मुथी मागी युम यौरबदा माना येकलुरिबा ममा अमदि मपागी अयेकपा सक्तमदु येंगदुना हौख्रबा वारी कयाबु निंगसिंगजरी मुथी पिकलिंगैदगी हौना लाई येकपा यामना पामजबा मिसकनी नोंमा ममा अमदि मपाबुना लौदा चटख्रिंगै मुथीना सुमना खंजै अइगी मागा पापुंगसे या फत्तेब नोंमदा अइना पामिबा इहेसे तमहनिंगदेबा कानदे इमागा पापुंगना लौ कारक्त्रिंगैसिदा लाई येकपा सानगे अदुदि कराइदा येकपा नुंगाइने ओ लेरि लेरि युंगी फक्लांगसिदा ओइना येकलगे
ꯑꯁꯤ ꯈꯟꯗꯅ ꯌꯨꯝꯒꯤ ꯐꯛꯂꯥꯡ ꯑꯗꯨꯗ ꯌꯦꯛꯄ ꯍꯧꯔꯝꯃꯤ꯫ ꯉꯥꯏꯍꯥꯛ ꯌꯦꯛꯂꯝꯂꯕ ꯃꯇꯨꯡ ꯃꯨꯊꯤ ꯁꯥꯟꯅꯕ ꯑꯃꯨꯛ ꯇꯣꯛꯈꯤꯔꯝꯃꯤ꯫ ꯁꯟꯙ꯭ꯌꯥ ꯃꯇꯝ ꯑꯣꯏꯔꯛꯂꯕꯗ ꯃꯃꯥ ꯃꯄꯥꯁꯨ ꯂꯧꯗꯒꯤ ꯀꯥꯔꯛꯈꯤ꯫ ꯃꯃꯥ ꯃꯄꯥꯅ ꯃꯌꯨꯝ ꯌꯧꯔꯛꯂꯕꯗ ꯃꯨꯊꯤꯗꯤ ꯁꯥꯟꯅꯔꯨꯕꯒꯤ ꯋꯥꯔꯗꯨꯅ ꯇꯨꯝꯗꯨꯅ ꯂꯩꯔꯤ꯫ ꯃꯃꯥꯅ ꯀꯧꯔꯤꯕꯗꯨ ꯇꯥꯗ, ꯃꯄꯥꯅ ꯀꯧꯕꯁꯨ ꯇꯥꯗ ꯅꯨꯡꯉꯥꯏꯅ ꯇꯨꯝꯗꯨꯅ ꯂꯩꯔꯝꯃꯤ꯫ ꯃꯃꯥꯅ, "ꯃꯁꯤ ꯑꯉꯥꯡꯁꯤꯅ ꯀꯗꯣꯝꯗꯕꯨ ꯂꯩꯔꯤꯕꯅꯣ? ꯀꯧꯕꯁꯨ ꯇꯥꯗꯦꯕ ꯃꯁꯤ." ꯑꯁꯤ ꯍꯥꯏꯗꯨꯅ ꯃꯨꯊꯤꯕꯨ ꯀꯣꯏꯊꯤ ꯊꯤꯔꯛꯂꯝꯃꯤ꯫ ꯃꯇꯝ ꯑꯗꯨꯗ ꯃꯨꯊꯤꯗꯤ ꯐꯃꯨꯡꯗ ꯅꯨꯡꯉꯥꯏꯅ ꯇꯨꯝꯗꯨꯅ ꯂꯩꯔꯤꯕꯗꯨ ꯎꯔꯝꯃꯤ꯫ ꯃꯆꯥꯕꯨ ꯎꯔꯕꯗ ꯑꯋꯥꯕ ꯄꯨꯝꯕꯁꯨ ꯀꯣꯛꯈ꯭ꯔꯦ꯫ ꯑꯁꯨꯝꯅ ꯅꯨꯃꯤꯠ ꯑꯗꯨꯃꯁꯨ ꯍꯧꯈꯤꯔꯝꯃꯤ꯫ ꯃꯊꯪꯒꯤ ꯅꯨꯃꯤꯠꯅꯤ꯫ ꯃꯨꯊꯤꯒꯤ ꯃꯃꯥ ꯃꯄꯥ ꯑꯗꯣ ꯉꯟꯅ ꯍꯧꯒꯠꯇꯨꯅ ꯂꯧ ꯆꯠꯅꯅꯕ ꯆꯥꯛ ꯉꯟꯅ ꯊꯣꯡꯂꯕ ꯃꯇꯨꯡ ꯂꯣꯏꯁꯤꯟꯕ ꯍꯧꯔꯝꯃꯤ꯫ ꯑꯗꯨꯕꯨ ꯃꯨꯊꯤꯗꯤ ꯍꯧꯒꯠꯇ꯭ꯔꯤ꯫ ꯃꯨꯊꯤꯒꯤ ꯃꯄꯥꯕꯨꯡꯅ ꯃꯃꯥꯡꯗ ꯂꯩꯔꯤꯕ ꯁꯪꯒꯣꯏꯗꯒꯤ ꯂꯧꯗ ꯄꯨꯅꯅꯕ ꯄꯣꯠ ꯆꯩ ꯂꯧꯊꯣꯛꯂꯨꯔꯕ ꯃꯇꯨꯡ ꯏꯃꯨꯡꯗ ꯆꯪꯒꯦ ꯍꯥꯏꯗꯅ ꯃꯃꯥꯏ ꯂꯩꯊꯣꯔꯛꯈꯤ꯫ ꯃꯇꯝ ꯑꯗꯨꯗ ꯌꯨꯝꯒꯤ ꯐꯛꯂꯥꯡꯗ ꯌꯦꯛꯁꯤꯜꯂꯤꯕ ꯃꯌꯥꯝ ꯑꯗꯨ ꯎꯔꯝꯃꯤ꯫ ꯃꯇꯝ ꯑꯗꯨꯗ ꯃꯨꯊꯤꯒꯤ ꯃꯄꯥꯕꯨꯡꯅ ꯃꯃꯥꯕꯨ ꯀꯧꯊꯣꯛꯇꯨꯅ ꯌꯦꯡꯍꯜꯂꯝꯃꯤ꯫ ꯃꯇꯝ ꯑꯗꯨꯗ ꯃꯃꯥ ꯃꯄꯥ ꯑꯅꯤꯅ ꯑꯁꯨꯝꯅ ꯍꯥꯏꯅꯔꯤ, "ꯃꯃꯥ, ꯑꯩꯈꯣꯏ ꯑꯅꯤꯒꯤ ꯏꯆꯥꯁꯤ ꯂꯥꯏ ꯌꯦꯛꯄ ꯌꯥꯝꯅ ꯄꯥꯝꯖꯩ ꯍꯥꯏꯕ ꯃꯄꯥ ꯑꯩꯅꯁꯨ ꯈꯪꯏ꯫ ꯑꯗꯨꯕꯨ ꯅꯣꯡꯃꯒꯤ ꯁꯨꯔꯒ ꯆꯥꯕ ꯂꯥꯏꯔꯕ ꯏꯃꯨꯡ ꯑꯣꯏꯕꯅ ꯏꯆꯥꯒꯤ ꯄꯥꯝꯕꯁꯦ ꯃꯅꯤꯡ ꯊꯨꯡꯍꯟꯕꯁꯨ ꯉꯝꯖꯗꯦ꯫ ꯑꯩꯁꯦ ꯃꯄꯥ ꯑꯃ ꯑꯣꯏꯕꯗ ꯃꯇꯤꯛ ꯆꯥꯗꯕ ꯍꯥꯏꯕꯗꯣ ꯑꯣꯏꯔꯕꯅꯤꯅꯦ ꯃꯃꯥ." "ꯃꯣꯏꯕꯥꯖꯤ, ꯌꯥꯔꯦꯁꯦ, ꯅꯣꯡꯗꯝꯕꯒꯤ ꯀꯨꯝꯍꯩꯅꯤ꯫ ꯅꯣꯡꯃꯗꯤ ꯑꯩꯈꯣꯏ ꯁꯣꯏꯗꯅ ꯅꯨꯡꯉꯥꯏꯔꯛꯀꯅꯤ꯫ ꯍꯧꯖꯤꯛ ꯏꯁꯥꯁꯨ ꯆꯥꯎꯕ ꯃꯄꯨꯡ ꯐꯥꯗ꯭ꯔꯤ, ꯃꯇꯝꯅ ꯄꯨꯔꯛꯀꯗꯧꯕꯅꯤ." "ꯍꯣꯏꯁꯦ, ꯐꯔꯦꯁꯦ, ꯑꯗꯣ ꯆꯠꯅꯅꯕ ꯇꯧꯔꯁꯤ꯫ ꯃꯇꯝꯁꯤꯁꯨ ꯊꯦꯡꯈ꯭ꯔꯦ꯫ ꯍꯣꯔꯦꯟ ꯅꯨꯡꯗꯥꯡꯗꯤ ꯉꯥ ꯑꯆꯧꯕ ꯑꯃ ꯂꯩꯔꯒ ꯏꯆꯥꯒ ꯍꯥꯎꯅ ꯆꯥꯃꯤꯟꯅꯁꯤ." ꯑꯁꯤ ꯍꯥꯏꯅꯔꯕ ꯃꯇꯨꯡ ꯃꯃꯥ ꯃꯄꯥ ꯂꯧꯗ ꯀꯨꯝꯈꯤ꯫ ꯃꯃꯥ ꯃꯄꯥꯅ ꯁꯥꯟꯅꯔꯤꯕ ꯋꯥꯔꯤ ꯄꯨꯝꯕꯗꯨ ꯃꯨꯊꯤꯅꯁꯨ ꯂꯣꯏꯅ ꯇꯥꯔꯝꯃꯤ꯫ ꯃꯃꯥ ꯃꯄꯥꯅ ꯃꯥꯕꯨ ꯀꯌꯥꯗ ꯅꯨꯡꯁꯤꯖꯕ, ꯀꯌꯥꯒꯤ ꯃꯇꯤꯛ ꯈꯟꯖꯕ ꯍꯥꯏꯕꯗꯨ ꯃꯤꯀꯨꯞꯇꯨꯗ ꯈꯪꯕ ꯉꯝꯖꯈꯤ꯫ ꯑꯁꯨꯝꯅ ꯍꯧꯈ꯭ꯔꯕ ꯋꯥꯈꯜ ꯀꯌꯥ ꯑꯁꯤ ꯈꯜꯂꯤꯉꯩ ꯃꯄꯥꯟꯗꯒꯤ ꯈꯨꯟꯖꯥ ꯑꯍꯟ ꯑꯃꯅ ꯃꯨꯊꯤꯕꯨ ꯀꯧꯔꯛꯂꯝꯃꯤ꯫ "ꯑꯣ ꯏꯕꯨꯡꯉꯣ! ꯏꯕꯨꯡꯉꯣ ꯃꯨꯊꯤ! ꯇꯥꯔꯤꯕ꯭ꯔꯣ ꯅꯪꯕꯣ? ꯑꯣ ꯏꯕꯨꯡꯉꯣ ꯃꯨꯊꯤ!" ꯀꯔꯤꯅꯣꯅꯦ, ꯇꯥꯗ꯭ꯔꯕꯖꯥꯠꯂꯅꯦ ꯃꯥꯕꯨ? ꯅꯠꯇ꯭ꯔꯒ ꯌꯨꯝꯗ ꯂꯩꯇꯕ ꯖꯥꯠꯂꯥ? ꯃꯇꯝꯁꯤꯁꯨ ꯊꯦꯡꯂꯕꯅꯤ, ꯂꯩꯔꯝꯒꯅꯤꯗ꯫ "ꯈꯨꯔꯥ, ꯂꯦꯡꯁꯤꯟꯕꯤꯔꯛꯑꯣ! ꯈꯨꯔꯥꯅ ꯀꯧꯕꯒ ꯇꯥꯍꯧꯗ꯭ꯔꯦ ꯈꯨꯔꯥ꯫ ꯑꯗꯣ ꯀꯩ ꯂꯩꯔꯒꯦ ꯈꯨꯔꯥꯅ ꯂꯥꯛꯄꯤꯕꯕꯣ?" "ꯏꯕꯨꯡꯉꯣ ꯃꯨꯊꯤ, ꯈꯨꯔꯥꯅ ꯂꯥꯛꯂꯤꯕꯁꯦ ꯑꯇꯩ ꯑꯃꯒꯤ ꯅꯠꯇꯦꯅꯦ꯫ ꯅꯪꯕꯨ ꯉꯁꯤ ꯀꯗꯥꯏꯗ ꯆꯠꯊꯣꯛꯂꯨꯕꯒꯦ? ꯌꯨꯝꯗ ꯑꯗꯨꯝ ꯂꯩꯕ꯭ꯔꯥ? ꯊꯕꯛꯀ ꯆꯠꯊꯣꯛ ꯈꯣꯠꯇꯣꯛꯄ ꯌꯥꯎꯗꯕ꯭ꯔꯣ?" "ꯈꯨꯔꯥ, ꯑꯩꯗꯤ ꯌꯨꯝꯗ ꯍꯜꯂꯛꯄ ꯀꯨꯏꯗ꯭ꯔꯤ꯫ ꯑꯩ ꯊꯕꯛ ꯑꯃ ꯆꯠꯆꯔꯨꯕꯅꯤ꯫ ꯀꯔꯤ ꯂꯩꯔꯕꯒꯦ ꯈꯨꯔꯥ? ꯍꯦꯛꯇ ꯇꯥꯛꯄꯤꯌꯨꯗꯣ." "ꯏꯕꯨꯡꯉꯣ ꯃꯨꯊꯤ, ꯉꯁꯤꯁꯦ ꯅꯍꯥꯛꯀꯤ ꯌꯨꯝꯗ ꯅꯨꯄꯤ ꯑꯃꯅꯤ ꯋꯥꯔꯤ ꯁꯥꯗꯨꯅ ꯂꯩꯍꯧꯕ ꯈꯨꯔꯥꯅ ꯎꯔꯝꯃꯤꯅꯦ꯫ ꯅꯨꯄꯤꯁꯤꯡꯗꯣ ꯐꯤ ꯑꯉꯧꯕ ꯂꯣꯏꯅ ꯁꯦꯠꯂꯤ꯫ ꯍꯦꯛ ꯌꯦꯡꯕꯗ ꯂꯥꯏꯔꯦꯝꯕꯤꯒꯨꯝꯅ ꯇꯧꯋꯤꯅꯦ꯫ ꯈꯨꯔꯥꯅꯗꯤ ꯅꯍꯥꯛꯀ ꯈꯪꯅ ꯆꯥꯟꯅꯕ ꯑꯣꯏꯔꯕ꯭ꯔꯥꯅ ꯈꯜꯂꯨꯕꯅꯤ꯫ ꯑꯗꯨꯒ ꯅꯍꯥꯛꯇꯤ ꯌꯨꯝꯗ ꯂꯩꯇꯦ ꯍꯥꯏꯕꯗꯨꯗ ꯈꯨꯔꯥ ꯌꯥꯝꯅ ꯉꯛꯏꯅꯦ." ꯃꯨꯊꯤ ꯋꯥꯈꯜ ꯑꯃ ꯉꯥꯏꯍꯥꯛ ꯈꯜꯂꯤ, ꯑꯗꯨꯒ ꯑꯁꯨꯝꯅ ꯈꯨꯝꯂꯛꯏ, "ꯈꯨꯔꯥꯅ ꯎꯕ ꯁꯣꯏꯕ ꯑꯣꯏꯔꯝꯒꯅꯤꯗ ꯍꯧꯖꯤꯛ ꯃꯇꯝꯁꯤꯗꯕꯨ꯫ ꯑꯗꯨ ꯈꯨꯔꯥ, ꯑꯩꯈꯣꯏ ꯈꯨꯜꯒꯤ ꯏꯆꯟ ꯏꯆꯦꯁꯤꯡ ꯑꯣꯏꯔꯝꯕꯁꯨ ꯌꯥꯏ꯫ ꯈꯣꯌꯨꯝ ꯂꯥꯏ ꯂꯩꯔꯦꯝꯕꯤꯅ ꯃꯐꯝ ꯑꯁꯤꯗ ꯂꯥꯛꯄ ꯍꯥꯏꯕꯁꯦ ꯊꯥꯖ ꯐꯥꯗꯦꯗꯣ." ꯑꯁꯨꯝꯅ ꯋꯥꯔꯤ ꯉꯥꯏꯍꯥꯛ ꯁꯥꯟꯅꯔꯕ ꯃꯇꯨꯡ ꯑꯍꯜ ꯑꯗꯨꯁꯨ ꯑꯃꯨꯛ ꯍꯟꯈꯤꯔꯝꯃꯤ꯫ ꯑꯍꯟꯗꯣ ꯍꯦꯛ ꯆꯠꯈꯤꯕꯒ ꯃꯨꯊꯤꯁꯨ ꯏꯃꯨꯡꯗ ꯄ꯭ꯔꯞ ꯄ꯭ꯔꯞ ꯆꯪꯉꯛꯏ꯫ ꯑꯗꯨꯒꯤ ꯃꯇꯨꯡ ꯊꯣꯡ ꯑꯗꯣ ꯄꯨꯅꯥ ꯊꯥꯗꯨꯅ ꯂꯣꯟꯁꯤꯜꯂꯝꯃꯤ꯫ ꯑꯗꯨꯒ ꯃꯥꯒꯤ ꯀꯥꯗ ꯆꯪꯗꯨꯅ ꯋꯥꯈꯜ ꯑꯃ ꯈꯜꯂꯝꯃꯤ꯫ "ꯀꯔꯤꯅꯣ ꯈꯨꯔꯥꯅ ꯍꯧꯖꯤꯛ ꯍꯥꯏꯔꯝꯂꯤꯕ ꯑꯗꯨꯕꯨ? ꯀꯔꯤꯒꯨꯝꯕ ꯃꯥꯏꯕ ꯅꯠꯇ꯭ꯔꯒ ꯑꯃꯥꯏꯕꯤꯅ ꯑꯩꯕꯨ ꯃꯥꯡꯅꯅꯕ ꯂꯥꯏ ꯐꯠꯇꯕꯒ ꯊꯥꯖꯤꯜꯂꯛꯂꯤꯕ꯭ꯔꯥ? ꯅꯠꯇ꯭ꯔꯒ ꯑꯩꯅ ꯌꯦꯛꯂꯤꯕ ꯈꯣꯌꯨꯝ ꯂꯥꯏꯔꯦꯝꯕꯤꯒꯤ ꯁꯛꯇꯝ ꯑꯁꯤ ꯇꯥꯏꯕꯪꯗꯁꯨ ꯁꯥꯐꯣꯡꯂꯛꯂꯕ꯭ꯔꯥ? ꯅꯠꯇ꯭ꯔꯒ ꯈꯨꯔꯥꯅ ꯑꯩꯕꯨ ꯀꯤꯅꯅꯕ ꯍꯥꯏꯖꯤꯜꯂꯤꯕ ꯑꯣꯏꯔꯤꯗ꯭ꯔꯥ?" ꯑꯁꯨꯝꯅ ꯋꯥꯈꯜ ꯉꯥꯏꯍꯥꯛ ꯈꯜꯂꯤ, ꯑꯗꯨꯕꯨ ꯃꯃꯤꯠꯃꯛꯅ ꯎꯗ꯭ꯔꯤꯕ ꯑꯣꯏꯕꯅ ꯃꯨꯊꯤꯁꯨ ꯊꯥꯖꯕ ꯉꯝꯖꯗꯦ꯫ ꯋꯥꯈꯜ ꯀꯌꯥ ꯈꯜꯂꯕ ꯃꯇꯨꯡ ꯆꯥꯛ ꯊꯣꯡꯗꯣꯛꯂꯝꯃꯤ, ꯑꯗꯨꯒ ꯆꯥꯔꯝꯃꯤ꯫ ꯆꯥꯛ ꯇꯣꯛꯂꯕꯗ ꯐꯃꯨꯡꯗ ꯂꯣꯡꯅ ꯍꯤꯞꯇꯨꯅ ꯋꯥꯈꯜ ꯀꯌꯥ ꯈꯟꯅ ꯈꯟꯅ ꯑꯗꯨꯃꯛ ꯇꯨꯝꯊꯈꯤꯔꯝꯃꯤ꯫ ꯃꯊꯪꯒꯤ ꯅꯨꯃꯤꯠꯅꯤ꯫ ꯃꯨꯊꯤ ꯃꯍꯧꯁꯥꯒꯨꯝꯅ ꯑꯌꯨꯛꯀꯤ ꯆꯥꯛ ꯍꯦꯛ ꯇꯣꯛꯄꯒ ꯂꯥꯏ ꯌꯦꯛꯄ ꯊꯣꯛꯅꯅꯕ ꯁꯦꯝ ꯁꯥꯕ ꯂꯣꯏꯔꯝꯃꯤ꯫ ꯑꯗꯨꯒꯤ ꯃꯇꯨꯡ ꯂꯥꯏꯔꯦꯝꯕꯤꯒꯤ ꯑꯌꯦꯛꯄ ꯁꯛꯇꯝ ꯑꯗꯨꯗ ꯃꯀꯣꯛ ꯂꯨꯛꯊꯅ ꯈꯨꯔꯨꯝꯖꯔꯝꯃꯤ꯫ ꯑꯗꯨꯒ ꯃꯨꯊꯤ ꯌꯨꯝꯗꯒꯤ ꯊꯣꯔꯛꯂꯝꯃꯤ꯫ ꯑꯁꯨꯝꯅ ꯄꯨꯡꯖꯥ ꯑꯃ ꯑꯅꯤ ꯌꯨꯝꯗꯒꯤ ꯂꯥꯛꯂꯕ ꯃꯇꯨꯡꯗ ꯎꯃꯪ ꯑꯗꯨꯁꯨ ꯌꯧꯔꯛꯂꯝꯃꯤ꯫ ꯎꯃꯪ ꯑꯗꯨ ꯍꯦꯛ ꯌꯧꯕꯒ ꯃꯨꯊꯤꯁꯨ ꯄꯟꯊꯕ ꯇꯧꯗꯨꯅ ꯂꯥꯏ ꯌꯦꯛꯄ ꯍꯧꯔꯝꯃꯤ꯫ ꯅꯥꯀꯜ ꯑꯃꯔꯣꯝꯗꯅ ꯀꯣꯅꯨꯡꯒꯤ ꯂꯥꯟꯃꯤ ꯀꯌꯥꯁꯨ ꯃꯨꯊꯤꯕꯨ ꯀꯧꯕ ꯊꯣꯛꯅꯔꯛꯂꯤ꯫
ꯂꯥꯟꯃꯤ ꯃꯌꯥꯝꯕꯨ ꯂꯨꯆꯤꯡꯂꯤꯕ ꯐꯝꯅꯥꯏꯕ ꯑꯗꯨꯅ ꯃꯨꯊꯤꯒ ꯊꯦꯡꯅꯈꯤꯕ ꯎꯃꯪ ꯑꯗꯨ ꯊꯨꯅ ꯌꯧꯅꯅꯕ ꯂꯥꯟꯃꯤ ꯃꯌꯥꯝꯗ ꯍꯥꯏꯔꯝꯃꯤ꯫ ꯂꯥꯟꯃꯤ ꯃꯌꯥꯝ ꯑꯗꯨꯁꯨ ꯃꯥꯒꯤ ꯁꯒꯣꯜꯁꯤꯡ ꯑꯗꯨꯗ ꯆꯩ ꯊꯥꯗꯨꯅ ꯀꯟꯅ ꯊꯧꯔꯛꯂꯝꯃꯤ꯫ ꯑꯁꯨꯝꯅ ꯄꯨꯡꯖꯥ ꯈꯔꯒꯤ ꯃꯇꯨꯡ ꯃꯨꯊꯤꯅ ꯂꯥꯏ ꯌꯦꯛꯂꯤꯕ ꯎꯃꯪ ꯑꯗꯨ ꯌꯧꯔꯛꯂꯝꯃꯤ꯫ ꯎꯃꯪ ꯑꯗꯨ ꯍꯦꯛ ꯌꯧꯕꯒ ꯐꯝꯅꯥꯏꯕ ꯑꯗꯨꯅ ꯃꯨꯊꯤꯒꯤ ꯃꯅꯥꯛꯇ ꯆꯪꯂꯛꯂꯒ ꯑꯁꯨꯝꯅ ꯍꯥꯏꯔꯝꯃꯤ꯫ "ꯏꯕꯨꯡꯉꯣ ꯅꯨꯄꯥ ꯃꯆꯥ, ꯅꯍꯥꯛꯀꯤ ꯂꯥꯏ ꯌꯦꯛꯄꯁꯤ ꯑꯣꯟꯊꯣꯛꯅ ꯃꯆꯨ ꯃꯃꯦꯟ ꯇꯥꯅ ꯌꯦꯛꯄ ꯍꯩꯈ꯭ꯔꯦ꯫ ꯑꯩꯈꯣꯏꯒꯤ ꯂꯩꯕꯥꯛ ꯑꯁꯤꯗ ꯅꯍꯥꯛꯀꯨꯝꯕꯁꯤ ꯑꯇꯥꯡꯕꯅꯤꯗꯣ꯫ ꯑꯗꯨꯒ ꯑꯩꯈꯣꯏꯅ ꯂꯥꯛꯂꯤꯕꯁꯤ ꯅꯍꯥꯛꯄꯨ ꯏꯅꯤꯡꯊꯧꯅ ꯊꯕꯛ ꯑꯃꯒꯤꯗꯃꯛꯇ ꯀꯧꯔꯛꯑꯣ ꯍꯥꯏꯕꯒꯤ ꯂꯥꯛꯂꯤꯕꯅꯤ꯫ ꯅꯍꯥꯛ ꯋꯥꯈꯜ ꯋꯥꯕ ꯄꯥꯈꯠꯄ ꯇꯧꯒꯅꯨ꯫ ꯅꯍꯥꯛ ꯅꯠꯇ꯭ꯔꯕꯗꯤ ꯊꯕꯛ ꯑꯁꯤꯒꯤ ꯑꯇꯣꯞꯄ ꯄꯥꯝꯕꯩ ꯂꯩꯇ꯭ꯔꯦ." ꯐꯝꯅꯥꯏꯕ ꯑꯗꯨꯒꯤ ꯋꯥꯐꯝ ꯑꯗꯨ ꯇꯥꯔꯨꯕꯗꯒꯤ ꯃꯨꯊꯤꯅ ꯌꯥꯝꯅ ꯈꯪꯅꯤꯡꯅ ꯑꯁꯨꯝꯅ ꯍꯪꯂꯛꯏ꯫ "ꯑꯉꯝꯕ, ꯅꯅꯥꯏ ꯑꯩꯕꯨ ꯀꯧꯕꯤꯕꯒꯤ ꯃꯔꯝ ꯑꯗꯨ ꯈꯪꯖꯕ ꯌꯥꯎꯔꯣꯏꯗ꯭ꯔꯥ? ꯌꯥꯔꯕꯗꯤ ꯃꯔꯝ ꯑꯗꯨ ꯇꯥꯛꯄꯤꯌꯨꯗꯣ ꯑꯉꯝꯕ." ꯃꯨꯊꯤꯒꯤ ꯁꯝꯖꯕ ꯋꯥꯍꯩ ꯑꯗꯨꯗ ꯐꯝꯅꯥꯏꯕ ꯑꯗꯨꯅ ꯃꯨꯊꯤꯕꯨ ꯀꯧꯕ ꯂꯥꯛꯄꯒꯤ ꯃꯔꯝ ꯄꯨꯝꯕ ꯍꯥꯏꯗꯣꯔꯛꯂꯝꯃꯤ꯫ ꯃꯨꯊꯤꯗꯤ ꯄꯥꯎ ꯑꯗꯨ ꯇꯥꯕꯗ ꯌꯥꯝꯅ ꯍꯔꯥꯎꯕ ꯍꯥꯏꯕꯗꯨ ꯑꯣꯏꯔꯝꯃꯤ꯫ ꯑꯗꯨꯒꯤ ꯃꯇꯨꯡ ꯃꯨꯊꯤꯅ ꯑꯃꯨꯛ ꯑꯁꯨꯝꯅ ꯍꯥꯏꯔꯝꯃꯤ꯫ "ꯑꯉꯝꯕ, ꯑꯗꯨ ꯑꯣꯏꯔꯕꯗꯤ ꯅꯅꯥꯏꯁꯨ ꯌꯥꯖꯔꯦ꯫ ꯑꯗꯣ ꯑꯉꯝꯕ, ꯅꯅꯥꯏꯒꯤꯅꯤ ꯍꯥꯏꯕꯗ ꯀꯅꯥꯁꯨ ꯂꯩꯖꯗꯦ꯫ ꯃꯔꯝ ꯑꯗꯨꯅ ꯌꯨꯝ ꯐꯥꯎꯕꯗ ꯑꯃꯨꯛꯇ ꯆꯠꯆꯔꯨꯒꯦ꯫ ꯂꯥꯏ ꯌꯦꯛꯄꯒꯤ ꯈꯨꯠꯂꯥꯏ ꯈꯔꯁꯨ ꯌꯨꯝꯗ ꯂꯩꯍꯧꯔꯤ꯫ ꯑꯗꯨꯒ ꯀꯣꯅꯨꯡꯗ ꯆꯠꯇꯧꯕꯅꯤꯅ ꯑꯩꯒꯤ ꯌꯨꯝ ꯑꯗꯨꯁꯨ ꯊꯣꯡ ꯆꯦꯠꯅ ꯂꯣꯜꯂꯝꯗ꯭ꯔꯕꯗꯤ ꯌꯥꯔꯣꯏ꯫ ꯑꯗꯨꯅ ꯌꯨꯝ ꯐꯥꯎꯕꯗ ꯌꯧꯖꯔꯨꯈꯤꯒꯦ ꯑꯉꯝꯕ." "ꯅꯨꯄꯥ ꯃꯆꯥ, ꯑꯗꯨꯒꯤ ꯑꯣꯏꯔꯕꯗꯤ ꯑꯩꯈꯣꯏꯒꯤ ꯄꯨꯟꯅ ꯆꯠꯁꯤꯗꯣ꯫ ꯂꯥꯛꯑꯣ, ꯁꯒꯣꯜ ꯑꯁꯤꯗ ꯀꯥꯈꯠꯂꯛꯑꯣ." ꯑꯁꯨꯝꯅ ꯍꯥꯏꯔꯕꯗ ꯃꯨꯊꯤꯁꯨ ꯐꯝꯅꯥꯏꯕꯒꯤ ꯁꯒꯣꯜ ꯑꯗꯨꯗ ꯀꯥꯈꯠꯂꯝꯃꯤ꯫ ꯑꯗꯨꯒꯤ ꯃꯇꯨꯡ ꯃꯨꯊꯤꯒꯤ ꯃꯌꯨꯝ ꯇꯝꯅ ꯆꯠꯈꯤꯔꯝꯃꯤ꯫ ꯉꯥꯏꯍꯥꯛ ꯁꯒꯣꯜ ꯊꯧꯔꯛꯂꯕ ꯃꯇꯨꯡꯗ ꯃꯌꯨꯝ ꯌꯧꯔꯛꯂꯝꯃꯤ꯫ ꯂꯥꯟꯃꯤ ꯃꯌꯥꯝꯒ ꯂꯣꯏꯅꯗꯨꯅ ꯃꯨꯊꯤꯅ ꯃꯌꯨꯝꯗ ꯆꯪꯈꯤꯕ ꯑꯗꯨꯗ ꯃꯥꯒꯤ ꯃꯇꯥꯎꯁꯤꯡ ꯑꯗꯨꯅ ꯎꯔꯝꯃꯤ꯫ ꯃꯇꯥꯎꯁꯤꯡ ꯑꯗꯨꯁꯨ ꯃꯔꯝ ꯈꯪꯅꯤꯡꯃꯟꯈꯤꯕꯅ ꯃꯨꯊꯤꯒꯤ ꯃꯌꯨꯝꯗ ꯂꯥꯛꯂꯝꯃꯤ꯫ ꯃꯇꯝ ꯑꯗꯨꯗ ꯐꯝꯅꯥꯏꯕꯅ ꯂꯥꯛꯂꯤꯕ ꯃꯨꯊꯤꯒꯤ ꯃꯇꯥꯎꯁꯤꯡ ꯑꯗꯨꯗ ꯑꯁꯨꯝꯅ ꯍꯥꯏꯔꯛꯏ꯫ "ꯅꯈꯣꯏꯕꯨ ꯀꯅꯥ ꯀꯅꯥꯅꯣ? ꯀꯩꯗꯧꯕ ꯂꯥꯛꯂꯤꯕꯅꯣ?" ꯊꯦꯝꯕꯅ, "ꯑꯉꯝꯕ, ꯑꯩꯈꯣꯏ ꯏꯇꯥꯎ ꯃꯨꯊꯤꯒꯤ ꯃꯇꯥꯎꯁꯤꯡꯅꯤ꯫ ꯏꯇꯥꯎꯕꯨ ꯎꯅꯕ ꯂꯥꯛꯆꯕꯅꯤ ꯑꯉꯝꯕ." "ꯑꯣ, ꯑꯗꯨꯗꯤ ꯉꯥꯏꯍꯥꯛ ꯉꯥꯏꯔꯣꯀꯣ꯫ ꯅꯇꯥꯎꯗꯣ ꯂꯥꯏ ꯌꯦꯛꯄꯒꯤ ꯄꯣꯠ ꯆꯩ ꯂꯧꯊꯣꯛꯄ ꯆꯪꯈꯤꯕꯅꯤ, ꯀꯣꯅꯨꯡꯗ ꯄꯨꯅꯅꯕ." ꯐꯝꯅꯥꯏꯕꯒꯤ ꯋꯥꯍꯩ ꯑꯗꯨ ꯇꯥꯔꯨꯕꯗꯒꯤ ꯄꯥꯛꯄ ꯆꯥꯎꯊꯣꯏꯁꯨ ꯅꯣꯛꯊꯣꯔꯛꯏ꯫ ꯑꯗꯨꯒ ꯑꯁꯨꯝꯅ ꯍꯥꯏꯔꯛꯏ꯫ "ꯑꯉꯝꯕ, ꯑꯩꯈꯣꯏꯒꯤ ꯏꯇꯥꯎ ꯃꯨꯊꯤꯕꯨ ꯂꯥꯏ ꯌꯦꯛꯄ ꯍꯩ ꯍꯥꯏꯕꯁꯦ ꯀꯅꯥꯅ ꯍꯥꯏꯔꯤꯕꯅꯣ? ꯃꯥꯗꯤ ꯍꯩꯁꯨ ꯍꯩꯇꯕꯅꯤ, ꯇꯨꯝꯕꯒ ꯆꯥꯕꯒꯗ ꯇꯧ ꯂꯩꯕꯅꯤ꯫ ꯑꯉꯝꯕ ꯍꯣꯏꯅ ꯏꯇꯥꯎꯕꯨ ꯂꯥꯏ ꯌꯦꯛꯄ ꯍꯩꯌꯦꯅ ꯍꯥꯏꯔꯤꯕꯁꯦ ꯅꯣꯛꯅꯤꯡꯉꯤꯕꯨ ꯑꯩꯈꯣꯏꯗꯤ." ꯃꯨꯊꯤꯒꯤ ꯃꯇꯥꯎ ꯑꯍꯨꯝꯗꯨꯒꯤ ꯃꯤ ꯎꯁꯤꯠꯇꯕ ꯀꯔꯦꯝ ꯀꯊꯥꯏꯅꯕ ꯋꯥꯍꯩ ꯑꯗꯨ ꯇꯥꯔꯨꯕꯗꯒꯤ ꯐꯝꯅꯥꯏꯕꯗꯨ ꯌꯥꯝꯅ ꯁꯥꯎꯔꯝꯃꯤ꯫ ꯃꯇꯥꯎ ꯑꯍꯨꯝꯗꯨ ꯂꯥꯟꯃꯤꯁꯤꯡ ꯑꯗꯨꯗ ꯃꯈꯣꯡ ꯃꯈꯨꯠ ꯄꯨꯜꯂꯨ ꯍꯥꯏꯔꯝꯃꯤ꯫ ꯑꯗꯨꯒꯤ ꯃꯇꯨꯡ ꯃꯇꯥꯎ ꯑꯍꯨꯝꯗꯨ ꯂꯥꯟꯃꯤꯁꯤꯡꯗꯨꯅ ꯇꯝꯊꯤꯅ ꯐꯨꯔꯝꯃꯤ꯫ ꯐꯝꯅꯥꯏꯕꯅ, "ꯅꯣꯏ ꯑꯍꯨꯝꯅ ꯑꯁꯨꯛ ꯌꯥꯝꯅ ꯃꯤ ꯎꯁꯤꯠꯇ꯭ꯔꯤꯕ ꯀꯔꯦꯝꯅꯔꯤꯕꯗꯣ ꯅꯣꯏ ꯑꯩꯈꯣꯏꯁꯦ ꯀꯅꯥꯅꯣ ꯈꯪꯂꯕ ꯅꯠꯇ꯭ꯔꯥ? ꯅꯊ꯭ꯋꯥꯏꯗꯨꯗꯤ ꯀꯟꯕꯤꯔꯕꯅꯤ꯫ ꯃꯇꯨꯡ ꯃꯅꯥꯎ ꯑꯗꯨꯝꯅ ꯃꯤ ꯎꯁꯤꯠꯇ꯭ꯔꯕꯗꯤ ꯑꯐꯕ ꯑꯣꯏꯔꯣꯀꯣ꯫ ꯆꯠꯈ꯭ꯔꯣ ꯆꯠꯂꯨ." ꯑꯁꯤ ꯍꯥꯏꯔꯒ ꯂꯥꯛꯇꯨꯅ ꯏꯟꯈꯤꯔꯝꯃꯤ꯫ ꯑꯁꯨꯝꯅ ꯉꯥꯏꯍꯥꯛꯀꯤ ꯃꯇꯨꯡ ꯃꯨꯊꯤꯁꯨ ꯃꯄꯥꯟꯗ ꯊꯣꯔꯛꯈꯤ꯫ ꯑꯗꯨꯒꯤ ꯃꯇꯨꯡ ꯀꯣꯅꯨꯡ ꯇꯝꯅ ꯆꯠꯈꯤꯔꯝꯃꯤ꯫ ꯂꯦꯞꯇꯅ ꯑꯁꯨꯝ ꯁꯒꯣꯜ ꯇꯣꯡꯗꯨꯅ ꯂꯥꯛꯄꯅ ꯅꯨꯃꯤꯠ ꯇꯥꯔꯝꯗꯥꯏ ꯃꯇꯝꯗ ꯀꯣꯅꯨꯡꯗ ꯊꯨꯡꯂꯝꯃꯤ꯫ ꯀꯣꯅꯨꯡ ꯍꯦꯛ ꯌꯧꯕꯒ ꯅꯤꯡꯊꯧꯅ ꯃꯨꯊꯤꯗ ꯑꯍꯥꯎ ꯑꯊꯨꯝ ꯀꯌꯥ ꯄꯤꯖꯔꯝꯃꯤ꯫ ꯑꯗꯨꯒꯤ ꯃꯇꯨꯡ ꯅꯤꯡꯊꯧꯅ ꯑꯁꯨꯝꯅ ꯍꯥꯏꯔꯛꯏ꯫ "ꯏꯕꯨꯡꯉꯣ, ꯅꯍꯥꯛꯀꯤ ꯃꯤꯡꯕꯨ ꯀꯔꯤ ꯀꯧꯕꯒꯦ? ꯂꯩꯐꯝꯅ ꯀꯗꯥꯏꯗꯒꯤ ꯑꯣꯏꯔꯕꯅꯣ?" "ꯏꯅꯤꯡꯊꯧ, ꯅꯅꯥꯏ ꯑꯩ ꯏꯌꯥꯏꯄꯥꯠ ꯍꯥꯏꯔꯤꯕ ꯈꯨꯜ ꯑꯗꯨꯗꯒꯤꯅꯤ꯫ ꯃꯤꯅ ꯃꯨꯊꯤ ꯍꯥꯏꯅ ꯀꯧꯖꯩ ꯏꯅꯤꯡꯊꯧ." "ꯑꯣ, ꯐꯔꯦ꯫ ꯑꯗꯨꯗꯤ ꯉꯁꯤꯒꯤꯗꯤ ꯅꯍꯥꯛꯁꯨ ꯀꯣꯅꯨꯡ ꯂꯥꯛꯄꯗ ꯋꯥꯔꯝꯂꯒꯅꯤ꯫ ꯅꯨꯃꯤꯠꯁꯨ ꯇꯥꯔꯛꯂꯦ꯫ ꯑꯗꯨꯅ ꯉꯁꯤꯗꯤ ꯄꯣꯊꯥꯔꯣꯀꯣ꯫ ꯍꯌꯦꯡꯗꯒꯤ ꯑꯩꯒꯤ ꯊꯕꯛ ꯑꯃ ꯅꯍꯥꯛꯅ ꯄꯥꯡꯊꯣꯛꯀꯗꯧꯕꯅꯤ꯫ ꯐꯔꯦ ꯐꯔꯦ, ꯄꯣꯊꯥꯔꯨꯔꯣꯀꯣ." ꯋꯥꯍꯩ ꯑꯁꯤ ꯍꯥꯏꯔꯝꯂꯒ ꯅꯤꯡꯊꯧ ꯑꯗꯨꯁꯨ ꯊꯣꯛꯈꯤꯔꯝꯃꯤ꯫ ꯅꯤꯡꯊꯧ ꯑꯗꯨ ꯍꯦꯛ ꯊꯣꯛꯈꯤꯕꯒ ꯐꯝꯅꯥꯏꯕ ꯑꯗꯨꯅ ꯃꯨꯊꯤꯕꯨ ꯃꯆꯥꯏꯕꯦꯝꯃꯒꯤ ꯀꯥꯗ ꯄꯨꯁꯤꯜꯂꯛꯇꯨꯅ ꯑꯁꯨꯝꯅ ꯑꯃꯨꯛ ꯍꯥꯏꯔꯝꯃꯤ꯫ "ꯏꯕꯨꯡꯉꯣ ꯃꯨꯊꯤ, ꯀꯥ ꯑꯁꯤ ꯃꯆꯥꯏꯕꯦꯝꯃꯒꯤ ꯀꯥꯅꯤ꯫ ꯃꯍꯥꯛꯅ ꯍꯦꯛ ꯀꯣꯅꯨꯡꯗꯒꯤ ꯊꯣꯛꯈꯤꯕ ꯃꯤꯀꯨꯞꯇꯒꯤ ꯊꯣꯡ ꯂꯣꯟꯗꯨꯅ ꯊꯝꯂꯛꯄꯅꯤ꯫ ꯑꯩꯅ ꯀꯥ ꯑꯁꯤꯗ ꯅꯍꯥꯛꯄꯨ ꯄꯨꯁꯤꯜꯂꯛꯂꯤꯕꯁꯤ ꯃꯍꯥꯛꯀꯤ ꯑꯌꯦꯛꯄ ꯁꯛꯇꯝ ꯑꯃ ꯂꯩ, ꯃꯗꯨ ꯌꯦꯡꯍꯟꯅꯤꯡꯕꯒꯤꯗꯃꯛꯇꯅꯤ." ꯑꯁꯤ ꯍꯥꯏꯔꯒ ꯑꯌꯦꯛꯄ ꯁꯛꯇꯝ ꯑꯗꯨꯕꯨ ꯌꯦꯡꯍꯜꯂꯤ꯫ ꯃꯨꯊꯤꯁꯨ ꯃꯨꯟꯅ ꯌꯦꯡꯂꯝꯃꯤ꯫ ꯑꯁꯨꯝꯅ ꯉꯥꯏꯍꯥꯛ ꯌꯦꯡꯂꯕ ꯃꯇꯨꯡꯗ ꯑꯇꯣꯞꯄ ꯀꯥ ꯑꯃꯗ ꯄꯨꯁꯤꯜꯂꯛꯇꯨꯅ ꯃꯨꯊꯤꯕꯨ ꯄꯣꯊꯥꯍꯜꯂꯤ꯫ ꯐꯝꯅꯥꯏꯕ ꯑꯗꯨ ꯊꯣꯛꯈꯤꯕꯒ ꯃꯨꯊꯤ ꯋꯥꯈꯜ ꯀꯌꯥ ꯈꯟꯖꯔꯝꯃꯤ꯫ ꯑꯁꯨꯝꯅ ꯃꯇꯝꯁꯨ ꯑꯁꯨꯝ ꯍꯧꯁꯤꯟꯈꯤꯔꯝꯃꯤ꯫ ꯃꯊꯪꯒꯤ ꯅꯨꯃꯤꯠꯅꯤ꯫ ꯃꯨꯊꯤ ꯑꯌꯨꯛ ꯑꯗꯣ ꯃꯌꯥꯝ ꯍꯧꯒꯠꯅꯗ꯭ꯔꯤꯉꯩ ꯍꯧꯒꯠꯇꯨꯅ
ꯃꯖꯥꯏꯕꯦꯝꯃꯒꯤ ꯁꯛꯇꯝ ꯑꯗꯨ ꯌꯦꯛꯄ ꯍꯧꯔꯛꯂꯝꯃꯤ꯫ ꯃꯕꯨꯛꯅꯤꯡꯗꯁꯨ ꯌꯨꯝꯗ ꯂꯩꯍꯧꯔꯤꯕ ꯂꯥꯏꯔꯦꯝꯕꯤꯒꯤ ꯑꯌꯦꯛꯄ ꯁꯛꯇꯝꯗꯨꯕꯨ ꯂꯥꯞꯅ ꯄꯨꯛꯅꯤꯡꯗ ꯅꯤꯡꯖꯔꯝꯃꯤ꯫ ꯑꯁꯨꯝꯅ ꯉꯥꯏꯍꯥꯛ ꯌꯦꯛꯂꯕ ꯃꯇꯨꯡ ꯃꯨꯊꯤꯒꯤ ꯀꯥꯗ ꯅꯤꯡꯊꯧ ꯑꯃꯗꯤ ꯐꯝꯅꯥꯏꯕ ꯆꯪꯂꯛꯂꯝꯃꯤ꯫ ꯅꯤꯡꯊꯧꯅ ꯍꯦꯛ ꯆꯪꯂꯛꯄꯒ ꯃꯨꯊꯤꯅ ꯌꯦꯛꯂꯤꯕꯗꯨ ꯎꯔꯝꯃꯤ꯫ ꯃꯗꯨ ꯎꯔꯨꯕ ꯃꯤꯀꯨꯞꯇ ꯅꯤꯡꯊꯧ ꯌꯥꯝꯅ ꯍꯔꯥꯎꯔꯝꯃꯤ꯫ ꯃꯥꯡꯈ꯭ꯔꯕꯤ ꯃꯆꯥꯅꯨꯄꯤꯕꯨ ꯐꯪꯂꯅꯤ ꯈꯟꯅ꯫ ꯅꯨꯄꯥ ꯃꯆꯥ, ꯅꯍꯥꯛꯀꯤ ꯅꯒꯨꯟꯁꯦ ꯑꯉꯛꯄꯅꯤ꯫ ꯅꯤꯡꯊꯧ ꯑꯩꯒꯤ ꯑꯋꯥꯕꯁꯤ ꯀꯣꯛꯇ ꯀꯣꯛꯂꯕ ꯅꯤꯡꯉꯤꯗꯣ꯫ ꯅꯍꯥꯛꯄꯨ ꯀꯧꯔꯤꯕꯒꯤ ꯃꯔꯝꯗꯨꯁꯨ ꯑꯗꯨꯃꯛꯅꯤꯗꯣ꯫ ꯁꯛꯇꯝ ꯑꯗꯨ ꯃꯁꯤꯡ ꯈꯔ ꯌꯥꯝꯅ ꯌꯦꯛꯇꯕ ꯌꯥꯗꯕꯅꯤ꯫ ꯍꯧꯖꯤꯛꯇꯤ ꯅꯍꯥꯛꯅ ꯑꯩꯒꯤ ꯏꯆꯥꯒꯤ ꯁꯛꯇꯝ ꯑꯗꯨ ꯃꯁꯛ ꯊꯣꯛꯅ ꯌꯦꯛꯄ ꯍꯧꯔꯣꯀꯣ꯫ ꯑꯗꯣ ꯅꯨꯃꯤꯠ ꯀꯌꯥꯅꯤꯃꯨꯛꯇꯤ ꯆꯪꯒꯅꯤ ꯏꯕꯨꯡꯉꯣ? ꯏꯅꯤꯡꯊꯧ, ꯍꯌꯦꯡ ꯑꯌꯨꯛꯇ ꯂꯣꯏꯅꯅꯕ ꯍꯣꯠꯅꯖꯒꯦ꯫ ꯑꯗꯨꯒ ꯏꯅꯤꯡꯊꯧ, ꯋꯥꯐꯝ ꯑꯃꯇꯪꯗꯤ ꯍꯥꯏꯖꯒꯦ꯫ ꯅꯔꯥꯏꯅ ꯊꯕꯛ ꯑꯁꯤ ꯇꯧꯔꯕꯗꯤ ꯑꯆꯤꯛꯄ ꯃꯐꯝꯗꯅ ꯍꯦꯟꯅ ꯄꯥꯝꯖꯩꯗꯣ꯫ ꯑꯗꯨꯒ ꯃꯖꯥꯏꯕꯦꯝꯃꯅ ꯀꯣꯅꯨꯡꯗꯒꯤ ꯊꯣꯛꯈꯤꯕꯗ ꯁꯦꯠ ꯆꯥꯈꯤꯕ ꯐꯤꯖꯣꯜ ꯑꯗꯨꯒꯤ ꯃꯆꯨ ꯃꯑꯣꯡ ꯃꯇꯧꯁꯨ ꯇꯥꯛꯄꯤꯌꯨ ꯏꯅꯤꯡꯊꯧ꯫ ꯃꯨꯊꯤꯅ ꯍꯥꯏꯕꯒꯤ ꯃꯇꯨꯡ ꯏꯟꯅ ꯅꯤꯡꯊꯧꯅ ꯃꯆꯥꯅꯨꯄꯤꯅ ꯁꯦꯠꯈꯤꯕ ꯐꯤꯖꯣꯜ ꯑꯃꯗꯤ ꯃꯆꯨꯅꯆꯤꯡꯕ ꯀꯌꯥ ꯇꯥꯛꯂꯝꯃꯤ꯫ ꯑꯗꯨꯒꯤ ꯃꯇꯨꯡ ꯀꯣꯅꯨꯡꯒꯤ ꯂꯩꯀꯣꯜ ꯑꯃꯗ ꯌꯦꯛꯅꯅꯕꯁꯨ ꯍꯥꯏꯔꯝꯃꯤ꯫ ꯑꯁꯨꯝꯅ ꯍꯥꯏꯕ ꯂꯣꯏꯔꯕꯗ ꯍꯧꯖꯤꯛꯇꯤ ꯃꯨꯊꯤ ꯂꯩꯀꯣꯜꯗ ꯆꯪꯗꯨꯅ ꯃꯖꯥꯏꯕꯦꯝꯃꯒꯤ ꯁꯛꯇꯝꯕꯨ ꯌꯦꯛꯄ ꯍꯧꯔꯛꯂꯝꯃꯤ꯫ ꯑꯁꯨꯝꯅ ꯃꯤꯀꯨꯞ ꯑꯃꯠꯇ ꯄꯣꯊꯥꯗ ꯌꯦꯛꯂꯛꯄꯅ ꯅꯨꯃꯤꯠ ꯑꯗꯨꯗ ꯑꯌꯦꯛꯄ ꯁꯛꯇꯝ ꯀꯌꯥ ꯑꯃ ꯂꯣꯏꯔꯝꯃꯤ꯫ ꯅꯨꯡꯗꯥꯡ ꯆꯥꯛ ꯇꯣꯛꯄꯒ ꯄꯣꯊꯥꯕꯒꯤ ꯃꯍꯨꯠꯇ ꯃꯖꯥꯏꯕꯦꯝꯃꯒꯤ ꯁꯛꯇꯝ ꯑꯗꯨꯕꯨ ꯌꯦꯛꯂꯝꯃꯤ꯫ ꯃꯊꯪꯒꯤ ꯅꯨꯃꯤꯠꯅꯤ꯫ ꯅꯤꯡꯊꯧ ꯑꯗꯨ ꯃꯨꯊꯤꯒꯤ ꯀꯥꯗ ꯆꯪꯂꯛꯇꯨꯅ ꯃꯨꯊꯤꯕꯨ ꯀꯧꯔꯝꯃꯤ꯫ ꯃꯨꯊꯤꯁꯨ ꯇꯥꯔꯗꯨꯅ ꯀꯥꯒꯤ ꯊꯣꯡ ꯑꯗꯨ ꯍꯥꯡꯗꯣꯔꯛꯏ꯫ ꯀꯥꯒꯤ ꯊꯣꯡ ꯍꯦꯛ ꯍꯥꯡꯗꯣꯔꯛꯄꯒ ꯎꯔꯤ ꯊꯋꯥꯏ ꯄꯥꯟꯕ ꯑꯃꯒꯨꯝꯅ ꯃꯆꯥꯒꯤ ꯁꯛꯇꯝ ꯑꯗꯨ꯫ ꯃꯗꯨ ꯎꯔꯨꯕꯗꯒꯤ ꯅꯤꯡꯊꯧꯅ ꯏꯄꯥꯒꯤ ꯏꯕꯦꯝꯃ ꯍꯥꯏꯅ ꯀꯧꯗꯨꯅ ꯆꯦꯟꯁꯤꯜꯂꯝꯃꯤ꯫ ꯃꯇꯝ ꯑꯗꯨꯗ ꯃꯨꯊꯤꯅ, ꯏꯅꯤꯡꯊꯧ, ꯑꯃꯨꯛꯇ ꯇꯞꯊꯕꯤꯈꯣꯕ꯫ ꯁꯛꯇꯝ ꯑꯁꯤꯗꯤ ꯑꯌꯦꯛꯄꯅꯤ, ꯊꯋꯥꯏ ꯌꯥꯎꯗꯕ ꯁꯛꯇꯝꯅꯤꯗꯣ꯫ ꯅꯤꯡꯊꯧ ꯃꯨꯊꯤꯒꯤ ꯋꯥ ꯇꯥꯔꯕꯗ ꯋꯥꯈꯜ ꯇꯥꯔꯛꯏ꯫ ꯑꯗꯨꯒ ꯃꯨꯊꯤꯕꯨ ꯆꯦꯠꯅ ꯅꯨꯡꯁꯤꯅ ꯀꯣꯟꯕꯤꯔꯝꯃꯤ꯫ ꯅꯨꯄꯥ ꯃꯆꯥ, ꯑꯩꯗꯤ ꯑꯩꯒꯤ ꯃꯥꯡꯈ꯭ꯔꯕꯤ ꯏꯃꯣꯝ ꯅꯨꯡꯁꯤꯕꯤꯗꯨꯅꯤ ꯍꯥꯏꯗꯨꯅ ꯈꯜꯂꯨꯔꯤ꯫ ꯉꯁꯤꯗꯤ ꯅꯤꯡꯊꯧ ꯑꯩꯒꯤ ꯑꯋꯥꯕ ꯈꯔꯗ ꯑꯣꯏꯔꯕꯁꯨ ꯅꯍꯥꯛꯀꯤ ꯊꯧꯖꯥꯟꯗꯒꯤ ꯀꯣꯛꯂꯦꯗꯣ꯫ ꯀꯔꯤꯒꯨꯝꯕ ꯅꯍꯥꯛꯀꯤ ꯊꯧꯔꯥꯡ ꯑꯁꯤꯗ ꯃꯥꯏ ꯄꯥꯛꯂꯕ ꯅꯤꯡꯊꯧ ꯑꯩꯅ ꯋꯥꯁꯛꯇꯨꯅ ꯍꯥꯏꯔꯤ, ꯂꯩꯕꯥꯛꯁꯤꯒꯤ ꯅꯤꯡꯊꯧ ꯅꯉꯣꯟꯗ ꯄꯤꯒꯅꯤ꯫ ꯏꯃꯣꯝ ꯃꯍꯥꯛꯄꯨ ꯎꯗ꯭ꯔꯕꯗ ꯅꯤꯡꯊꯧ ꯑꯩꯒꯤ ꯄꯨꯟꯁꯤꯗꯤ ꯍꯤꯡꯅꯤꯡꯕ ꯐꯥꯎꯗ꯭ꯔꯦ꯫ ꯏꯅꯤꯡꯊꯧ, ꯁꯅꯥ ꯍꯛꯆꯥꯡ ꯐꯥꯊꯕꯤꯈꯣ꯫ ꯅꯔꯥꯏꯅꯁꯨ ꯑꯉꯝꯕ ꯊꯥꯛꯇ ꯍꯣꯠꯅꯖꯒꯦ꯫ ꯑꯋꯥꯕ ꯈꯟꯕꯤꯒꯅꯨꯗꯣ ꯏꯅꯤꯡꯊꯧ꯫ ꯃꯨꯊꯤꯒꯤ ꯋꯥꯍꯩ ꯇꯥꯔꯕ ꯃꯇꯨꯡ ꯅꯤꯡꯊꯧ ꯑꯗꯨꯁꯨ ꯃꯨꯊꯤꯒꯤ ꯅꯥꯛꯇꯒꯤ ꯊꯣꯔꯛꯂꯝꯃꯤ꯫ ꯑꯗꯨꯒ ꯀꯣꯅꯨꯡꯒꯤ ꯐꯝꯅꯥꯏꯕꯗ ꯇꯧꯒꯗꯕ ꯊꯕꯛ ꯊꯧꯔꯝ ꯄꯨꯝꯕꯁꯨ ꯇꯥꯛꯂꯝꯃꯤ꯫ ꯐꯝꯅꯥꯏꯕꯗꯨ ꯅꯤꯡꯊꯧꯒꯤ ꯑꯄꯥꯝꯕ ꯑꯗꯨꯃꯛ ꯇꯧꯖꯒꯦ ꯍꯥꯏꯔꯝꯂꯕ ꯃꯇꯨꯡ ꯃꯨꯊꯤꯅ ꯌꯦꯛꯂꯤꯕ ꯃꯖꯥꯏꯕꯦꯝꯃꯒꯤ ꯑꯌꯦꯛꯄ ꯁꯛꯇꯝ ꯃꯌꯥꯝ ꯑꯗꯨ ꯂꯧꯕ ꯆꯪꯈꯤ꯫ ꯑꯁꯨꯝꯅ ꯀꯣꯅꯨꯡꯒꯤ ꯌꯥꯝꯂꯕ ꯂꯥꯟꯕꯤ ꯄꯨꯝꯕꯅ ꯃꯖꯥꯏꯕꯦꯝꯃꯒꯤ ꯑꯌꯦꯛꯄ ꯁꯛꯇꯝ ꯑꯗꯨꯕꯨ ꯈꯨꯜ ꯈꯨꯗꯤꯡꯒꯤ ꯆꯠꯇꯨꯅ ꯃꯖꯥꯏꯕꯦꯝꯃꯕꯨ ꯎꯕ꯭ꯔꯥ ꯊꯦꯡꯅꯕ꯭ꯔꯥ ꯍꯥꯏꯗꯨꯅ ꯍꯪꯂꯝꯃꯤ꯫ ꯑꯗꯨꯒꯤ ꯃꯇꯨꯡ ꯑꯌꯦꯛꯄ ꯁꯛꯇꯝ ꯑꯗꯨ ꯊꯝꯂꯝꯃꯤ꯫ ꯑꯁꯨꯝꯅ ꯂꯦꯞꯇꯅ ꯃꯖꯥꯏꯕꯦꯝꯃꯕꯨ ꯊꯤꯕ ꯍꯧꯔꯝꯃꯤ꯫ ꯅꯨꯃꯤꯠ ꯈꯔꯅꯤ ꯍꯧꯖꯤꯟꯈ꯭ꯔꯕ ꯃꯇꯨꯡ ꯅꯤꯡꯊꯧꯅ ꯃꯨꯊꯤꯗ ꯑꯁꯨꯝꯅ ꯍꯥꯏꯔꯝꯃꯤ꯫ ꯅꯨꯄꯥ ꯃꯆꯥ, ꯅꯍꯥꯛꯁꯨ ꯃꯐꯝ ꯑꯁꯤꯗ ꯂꯩꯔꯛꯂꯤꯕꯁꯦ ꯀꯨꯏꯔꯛꯂꯦ꯫ ꯅꯍꯥꯛꯀꯤꯁꯨ ꯌꯨꯝ ꯂꯩꯔꯤꯕꯅꯤ꯫ ꯌꯨꯝꯗ ꯁꯣꯏꯗꯅ ꯍꯟꯅꯤꯡꯂꯝꯒꯅꯤ꯫ ꯑꯩꯒꯤ ꯏꯃꯨꯡꯒꯤꯗꯃꯛꯇ ꯅꯍꯥꯛꯄꯨꯁꯨ ꯑꯋꯥꯕ ꯍꯥꯏꯕꯗꯨ ꯑꯣꯏꯍꯜꯂꯤꯗꯣ꯫ ꯅꯍꯥꯛꯅ ꯇꯧꯕꯤꯔꯤꯕ ꯑꯁꯤ ꯅꯤꯡꯊꯧ ꯑꯩꯅ ꯄꯨꯟꯁꯤꯒꯤ ꯀꯥꯎꯔꯣꯏꯀꯣ꯫ ꯑꯗꯣ ꯅꯨꯄꯥ ꯃꯆꯥ, ꯅꯍꯥꯛ ꯌꯨꯝꯗ ꯍꯟꯅꯤꯡꯂꯕꯁꯨ ꯍꯟꯕ ꯌꯥꯔꯒꯅꯤ꯫ ꯅꯍꯥꯛꯀꯤ ꯃꯊꯧ ꯇꯥꯔꯛꯂꯕꯗꯤ ꯑꯃꯨꯛ ꯀꯧꯔꯛꯀꯦꯀꯣ꯫ ꯃꯨꯊꯤꯁꯨ ꯃꯌꯨꯝꯗ ꯍꯟꯒꯦ ꯈꯜꯂꯤꯕꯅꯤ꯫ ꯅꯤꯡꯊꯧꯅ ꯍꯥꯏꯔꯛꯄ ꯑꯁꯤꯗ ꯃꯄꯥ ꯆꯥꯔꯦ ꯈꯟꯗꯨꯅ ꯅꯤꯡꯊꯧꯗꯁꯨ ꯍꯣꯏ ꯍꯥꯏꯅ ꯍꯥꯏꯔꯝꯃꯤ꯫ ꯑꯁꯨꯝꯅ ꯅꯤꯡꯊꯧꯅ ꯃꯨꯊꯤꯗ ꯁꯅꯥ ꯂꯨꯄꯥ ꯀꯌꯥ ꯄꯤꯔꯝꯃꯤ꯫ ꯑꯗꯨꯒꯤ ꯃꯇꯨꯡ ꯃꯨꯊꯤ ꯃꯌꯨꯝꯗ ꯍꯜꯂꯛꯈꯤ꯫ ꯃꯌꯨꯝ ꯌꯧꯔꯕꯗ ꯅꯨꯃꯤꯠꯇꯤ ꯄꯨꯡꯇꯥ ꯇꯥꯔꯤ꯫ ꯏꯃꯨꯡꯗ ꯆꯦꯛꯁꯤꯟꯅ ꯊꯝꯂꯤꯕ ꯂꯥꯏꯔꯦꯝꯕꯤꯒꯤ ꯁꯛꯇꯝ ꯑꯗꯨꯗ ꯃꯀꯣꯛ ꯂꯨꯛꯊꯗꯨꯅ ꯈꯨꯔꯨꯝꯖꯔꯝꯃꯤ꯫ ꯑꯗꯨꯒꯤ ꯃꯇꯨꯡ ꯃꯨꯊꯤ ꯂꯝꯁꯥꯡ ꯂꯥꯛꯄꯒꯤ ꯋꯥꯃꯟꯈꯤꯕꯅ ꯅꯨꯡꯗꯥꯡꯒꯤ ꯆꯥꯛꯀ ꯊꯣꯡꯗꯕ ꯃꯈꯩ ꯑꯗꯨꯃꯛ ꯇꯨꯝꯊꯈꯤꯔꯝꯃꯤ꯫ ꯅꯨꯃꯤꯠꯇꯒꯤ ꯑꯍꯤꯡ ꯅꯣꯡꯌꯥꯏ ꯑꯣꯏꯔꯛꯂꯕꯗ ꯂꯥꯏꯔꯦꯝꯕꯤ ꯑꯗꯣ ꯃꯨꯊꯤꯒꯤ ꯃꯪꯂꯥꯟꯗ ꯂꯥꯛꯇꯨꯅ ꯃꯨꯊꯤꯒꯤ ꯌꯥꯏꯐꯅꯕ ꯍꯥꯏꯔꯒꯦ ꯈꯜꯂꯝꯃꯤ꯫ ꯅꯨꯄꯥ ꯑꯁꯤꯅ ꯂꯥꯏꯔꯦꯝꯕꯤ ꯑꯩꯕꯨ ꯅꯤꯡꯖꯕꯁꯤ ꯉꯁꯤꯗꯤ ꯑꯩ ꯃꯌꯦꯛ ꯁꯦꯡꯅ ꯈꯪꯂꯦ꯫ ꯑꯁꯨꯛ ꯌꯥꯝꯅ ꯋꯥꯔꯕ ꯆꯣꯛꯊꯔꯕ ꯐꯥꯎꯕꯗ ꯑꯩꯕꯨꯗꯤ ꯅꯤꯡꯖꯔꯤꯀꯣ꯫ ꯀꯥꯟꯅꯗꯦ, ꯂꯩꯕꯥꯛꯁꯤꯒꯤ ꯅꯤꯡꯊꯧ ꯃꯆꯥꯅꯨꯄꯤꯒꯤ ꯂꯩꯐꯝ ꯇꯥꯛꯂꯒꯦ꯫ ꯑꯗꯨ ꯑꯣꯏꯔꯕꯗꯤ ꯑꯩꯕꯨ ꯅꯨꯃꯤꯠ ꯀꯥꯡꯗ ꯅꯤꯡꯖꯔꯤꯕ ꯇꯥꯏꯕꯪ ꯑꯣꯏꯕ ꯃꯍꯥꯛꯀꯤ ꯑꯋꯥꯕꯁꯤ ꯀꯣꯛꯂꯒꯅꯤ꯫ ꯑꯗꯨꯅꯗꯤ ꯅꯨꯄꯤꯗꯨꯒꯤ ꯂꯩꯐꯝ ꯇꯥꯛꯂꯒꯦ꯫
He taibang oiba ngasidi lairimbi aina nahaki awaba pumbase kupirage ko leibaga sigi mazai bemado umang amada leiri umang ado leibaga sigi umang nate atupa leibaki umang dani nakhoigi iyai pat asilalaga umang ama leibani umang ado hinchabi umang ni haribo umang aduda lairimbi aigi ayek basakta masi puduna changu matam maduda hinchabi pumba khudakta mafam adu thaduk chakigani aduga mazai bemabu nahakna pura uko aduga amana nahak leibak asigi ningthau oiragani matam maduda nahakki leibaki yumthom khudingda lairimbi aigi saktam ase latuna thamhalluko wahai khara asi muthigi mafamda hairamlaba matung lairimbi adu sumangkirami muthisu makeup thoraklami aduga lairimbi na hairamliba mayam adu amamamta oina ningsingjari asumna ngahak ningsinglaba matung nong sungalaki muthi famungdagi haugatuna iroluzarami aduga chaba yaba khara charba matung konungda khonglei thuna chatki nakal amaromdana konungi manai singna khul khudingi majaibi mage ek pasakta mato yenthoklaraba matung konungda halaklami matamaduna lami sing amadi muthi lambi da thingnarami muthi na konungda chattobani haibadagi muthi bo lami sing aduna sagolda pubirai asumna pungja kharagi matung konung yauraki manai amana ningthauda asumna hairami iningthau mazai be magi saktam yekpa lai punu pado iningthau uningi takpire changhanjar u haibra iningthau changhalo adula mi thabuk pumba loireko iningthau loijare chi thaba leitre iningthau fare adudi muthi do kuchila lami adasu thokirami aduga muthi bo ningthaugi manakta amuk pusilai muthi sanglakpa da ningthauna muthi bo taram na upirami muthi kari haning baleirabage konungda amuk lakpadi hayo kari thabaki oirabano iningthau nanai laklibase mazai be magi damakta lakchabani do hojikti mazai be mado nanai na konung asida puduna lakcharage iningthaugi awaba nanai na kukhanjagi do iningthau muthigi wafam adu tabada ningthau adu muthida munna yengjai aduga makha tarai muthi karino na haidibo wafam asibo na kisi asengbra natraga ningthau aingonda minamba haiduna aibu harau halibra iningthau nanai na haijariba se asengmani iningthau numit humnigi manung asida mazai be ma soidana pujaraki ningthau nanai bu thajabiyodo fare aishu ichabu uningi nahaki na thauna ningthau oina thagani tawbudabu na haidibo wafam ado mai paktabadi yabeko kariguma mai thiraba ningthau aibu usittabagi chera piba soiriko hayo thabak ado pangthokpada ningthau aina kari mating pangu haibano lami pangura natraga kari pangu haibano iningthau nanai naitom pangthokjagadobu thabaknido nanai gi khungchat asida sagol amakhak mathau taje maram aduna sagol ama nanai da pibiudo ningthau sagol aduna aigi thabak ase khonglei thuna phangthopa ngamgadoribani muthina haibagi matung inna sagol ama pire sagol adu he pirakpadagi muthisu panthaba tawdana makhul maikai panglaklami asumna leptana lakpana muthigi khul yewraklami mayumda changduna lairimbi aduda khoiramduna thawjanirami adugi matung pat tamna laktuna pat ado karamna lanthoksige haina khanjarami asumna khallingai numite pungta takirami tanja aduda angoba machugi hi ama khamduna leiribadu urami hi adu hek ubaga muthi sagol thadigi kumtharami aduga sagol adubu patpanda punduna thanami adugi matung hi aduda kadana pat adu lananaba honba horaklami asumna leptana holakpana muthigi mapangan mayeng taraklami waman kibo oibana pat adugi maya yorpa matamdadi muthi khanghongdana tumthakirami mathangi namitni muthi makeup thoraklami muthina makeup thorakpadadi nung pungan ngalamle aduga chawkhraba pat adu sulanthoklamne mataw adu ubada muthi yamna ngaklami hi adudagi kumthaduna mamai mamit adu tathoklami adugi matung umang tamna chatlami asumna makeup kharagi matung umang yawraklami umang adu hek yawbaga asumna khanjari oh
उमंग असी सोइदना ओइरम बताई आ कइनो मनम सिदे अपु मसागी मनम गाता सोइदे मफम असी सहिंग हिंचाबी की लेफम ओइगनी मखोइने उचिङै खुयुम लाई इमा लाइरेंबी की सक्तम येलगे असी खन्ना लाइरेंबी की सक्तम येकपा हौरक्लमी असमना येकपा हौरकपगा हिंचाबी मतै मनाव ngरंग ngंगलदुना पाइरक्लमी मधु हेक उरुबदगी मुथी उमंगी नारक मुंगसोंग लोतुना ngahak leise हिंचाबना ngoi khoni nupi nangbo mufum swaida minang kanna namkhreда haish mani niramni mafam asida taibu mi lere namit singu pungnaruko ngashidi akhweni ahaw saradobani हिंचाबी nupi aduna amu कराइदगी तैबु मीगी मनम ओइगदोरिबनो ननातोंदो मिनमदा नंबगी चफुमुक चावरे पात असिगी वांगबदगी सोबना ओइगनी कानदे मतम मांगनबनी अदुगी सरो अखुई अनि न योक्तिबा नुपी अदो तंखायन दु चारुरसी पुक्सिसो ओंथोगना लामख्रे तंजा असिदा होइने नुपी नंग हाइगुंदना मफमसिदा तैबु मी लाकवा होनदे लाव युमदा हलसी अदुगा ngashidi puk thananaba nupido charurasi असी हाइनेदुना हिंचाबी मतै मनावदो अमुक पाइदुना चटखिरमी हिंचाबी चटख्रबदा मुथी खुटलाई थुना लाइरेंबीगी सक्तम अदो लोइननबा येकपा हौरमी नाकल अमरोमदना हिंचाबी मतै मनाव अनिदुसु मयम यरक्लमी मयम हेक यौबगा हिंचाबीना मागी नुपादा सुना हाइरमी नुपा अमुक्ता ngaiko nupi ase अखोइना चागिनि हाइबसे खंगिनबा यादेको अइना माबु वाहलगा चागदोरिबनी तराइना चादोबा नते अइना हाइरिबसे सोइबा यारोइको हेक सोइबदा अइदे इपाम चखिनि हाइरिबसिनि हिंचाबी निसी फावबदा निंगी अपामबदनि अइना तौरिबसे होय होय अइना नंगना हाइरिबदु यारे अदुदि नुपी असिगी मनाक्ता नंग चंगुरो अइदिने उचेकला उचीरा लेरम सा मेक्ता चारुखिगी पुक्सी याद्रे असी हाइरम लगा हिंचाबा थोखिरमी हिंचाबी अदुना इमुंगदा चंगलगा मजाइबे मदा सुमना हाइरमी नुपी मचा नंबो अखोइगी नाक्ता लेबसे उहाब्रने अदो करिसु खल्लिनुको ngasidagiди nangi awaba koklani adunane ngasidi aina haiba nahakna yaba tabaniko mazaibe madi हिंचाबी की वाफम अदु तारुबदा हराउचे मरमदी अवाबा कोक्लनी हाइदुना मरम अदुना मजाइबे मनसुमन खुमजरई होय यागे नाहकना हाइरखै लोइनी यासकी अइबु थादोकपियुको थादोकदोरिबनी नंग वाररोइदबनी अदुदि हाइरगेको अइगी थमोय पेननबा जगोय फसबा अमा हना सरउ मजाइबी मसु हाइरिबदो पंथबा तौदना जगोय साबा होरमी अदुबु जगोय अदो लेपे यारमदे लेपगे हाइरबसु हिंसाबी अदुना यारमदे मजाइबी मसु जगोय अदो लेपतना सारमी मजाइबी मन वारमलनी खंगलबदा लेफल्ली अदुगी मतुंग हिंचाबी अदुगी मित्रंगना सेंबा मैगी कोम अमा चोंगननबा हाइरमी हिंचाबीगी मखुतगी हिंबा पामना कोम अदो चोंगननबा सेम सारमी जगोय सारुबगी अवाब कोट्रिङै कोम अदो चोंगनी खल्लुबदा हेन वाबा हाइबदो ओइरमी मजाइबेमा कोमदुदगी खरा चथोरक्लगा चेनबा होरक्लमी अदुबु कोमया हेक यौबगा चेनबदगी चपलेपी असुमना हंजिन हंजिन चोंगननबु होनै अदुबु ngamlamde मरम अदुना हिंचाबीना सुमना हाइरई फारे हौजिक्ति नहाक ngamद्रे नत्रा अदु ओइरबदि नहाकसे अइगी चिंजाक ओइथोकपा ताबनी असी हाइरेगा हिंचाबी अदो मया लाउना का थोरक्लगा मजाइबे मबु चारगे खन्ना चंगमक्लमी मजाइबे मदे हिंचाबी दुगी फिपम अदो उबदा किमन खरबना फुक हगोतुना कन्ना चेनबा होरक्लमी अमरोमदना मुथीसु हौजिक्ति लाइरेंबी की सक्तम अदो मपुंग फाना येकबा लोइरमी मुथीसु उमंगी मनुंगलोमदा चंगलकपा होरक्लमी अमरोमदा हिंचाबी अदुसु मजाइबे मबु लाकना फाना सानबगी मओंगदा तानरी असुमना निहाक लाकना फाना सानरबा मतुंग मजा इबेमसु वामनखिबना चेनबा ngamdre तांजा अदुदा हिंचाबी अदुना मजा इबेमबु ताप फरमी हौजिक्ति मजा इबेमा कन्ना लाउ खोंबा होरक्लमी मतम मदुदा मुथीनसु लाउरिबादो तारमी खुदक्ता मुथीसु माइकई अदु तमना चलक्लमी निहाक चलक्लबा मतुंग
हिंचाबीना मजाइबेमबु पुंदुना थमलिबदु उरमी मदु हेक उरुबदगी मुथीना येखिबा लाइरेंबिगी सक्तम मदुदा खुरुमलबा मतुंग मखुटना पाइदना हिंचाबीगी मनाक्तमना चंगलमी मतम मदुदा हिंचाबीदुनसु उरमी मुथी हेक उबगा हिंचाबीदुना मुथी तमना पाइसलाई मतम मदुदा लाइरेंबिगी अयेकबा सक्तम मदु पुथोरई सक्तम मदु हेक उरुबदगी हिंचाबीदो उमंग अदु थादोक्तुना पाइखिरमी अदुगा मचिंदसु मागी नुपा हिंचाबबु कौजरी असुमना उमंग अदुदगी हिंचाबी लोइना चटखिरमी ओइरक्लिबा मतौ अदुदा मजाइबे मदु ngakpana लोइरमी मजाइबे मन मुथीदा मुन्ना येंगलगा मजाइबे मन सुमना हाइरई इबुंग नाहाकु कनानो नचन अगे अवाबा पुमसे इबुंगना कोकपिरे ngasidi अगे अवाबा पुमबा कोकचरी इबुंगबो हन्ना हन्ना थागचरी अदो इबुंगबो मफम कराइदगी लाकपनो इचन हाइना कौजरगे हौना खंगदबनी हाइना खनबिगनुको आई इयाई पातगिनी मिंगना मुथी कौजे आइदी लाई येकपा मिसकनी अइना नोंमा लाई येकलिङै कोनुंगी फमनाइबना आइबु कोनुंगदा पुबिदुना इनिंगथौगा उन्नजे इनिंगथौना नाहाकु मांखिबगी वारी पुंबा लिरमी नाहाकि पाउ तारुबदगी अइगी थमोइना नाहाकपु कनबा पांखि मफमसिदा नाहाक लै हाइबसे खोयुम लाई इमा लाइरेंबिना अइगी मंगलादा ताकपिबदगी लाक्लिबनी हौजिक्ति नाहाकपु पुदुना इनिंगथौदा सिनजगे असमना उमंग अदुदगी मखोय अनिसु इपाक्तमना थोलक्खि ही अदु अमुक तोंदुना मखोय अनि पाट अदुदा लाकपा होरक्लमी हंदक्ति पाट अदुसु मतम इचंग चंगना लानबा ngamjerami मखोय अनिना तोंगलिबा ही अदुसु अचंबा ही नते लाइरेंबिगी माहैना सेंबा ही नि असुमना पाट अदु हेक लानबगा सगोल तोंदुना कोनुंग माइकै पंगलखि मजाइबे मदि मुथीगी मथौना अदुदा पेमनखिबना मुथीबु नुंगसिना तुंगलोमदगी कोंजरई असुमना पुंजा खरगी मतुंग नुमितना चिंया योरमदाइदा कोनुंग योरक्लमी कोनुंग हेक योबगा लानमी मयामना मुथीबु थागतुना कन्ना कन्ना लाउरमी मयामना लांगलिबदो ताबदगी निंगथौसु मपाना थोगलई निंगथौना असुम येंगलपदा मुथीबु उरमी अदुगा मुथीगी मतुंग लोमदा नुपी अमा सगोल अदुदा तोंगलिबा दसुरमी मुथीसु सगोल अदो कोनुंग मनुंगदा खरा थौजलक्लबा मतुंग खमलमी अदुगा कुमथरक्लमी इचन नबुंग थंगदजगे कुमलो असि हाइरगा मजाइबे मबु थंगदरमी निंगथौदी हराउबगी ngamkhai लेखिद्रे कुइना उरुद्रबा मचानुपीबु उजरबदा लेप्तुना लेबा ngamdraduna masagi manakta sensilai इपागी बेमा इपागी थवाई ओइबे इपागा सिदि पेले लाओ इपाना नुसिना कोनगे लाओ असु कुइबसे इचाता बुंगाइबदा पोथाफम खंगद्रबदे लाओ लाओ ने इपागी बेमा मजाइबी मना इपा इबुंगो नसानसु इपाबु काउबु ngamjadi इपा निंगथौ असुमना मपा मचा अनिदो थमोइगी पेंदबा क्या फोंदोकनदुना नुसिना कोनसिनजै मतम मदुदा मुथीदी अदुमक तुमिना लेरी मपागी मथानुंगदा लेरिबा मजाइबी मना हराउबगी पिरांगा लोइनना असुमना मपा निंगथौदा हाइरमी इपा इबुंगो ngasi ipaga amuk unaba phangjaribase ibungsigi matengnani ibungsina aibu hingchabi gi makhutagi kanpirakpani karigumba ibung ase lakdamdrabadi nachagi punsidi mikuptuna aroibo irangani do ningthau hojikti wakhal taraklami pumnamagase muthigi thaunanani muthigi matengnani haibase khangjarakhi ningthauna muthibu yenglaga asumna hairami thauna phaba leibak-sigi tanglaba manigumbani nahakti nahak leirambana hojikti ningthawai mangduraba ichase amuk unaba phangbani numit khuding pothapam khangludraba wakhal ngasidi awabadudagi kokle ningthawai punsida ngasimuk nungaiba ngasimuk penjaba punsida laklaroi nahakina thauna narungsingna kanbiraklaba aigi imom iri khombise nangona thajabaga loinana aigi ningthau khubamsu nangoda katlabani nahakumba ama aigi leibak usida leirambase ningthau ai haithom khangdana pele मुथीसु निंथौगी वाहै खरा असिदा यामना हराउजरमी असमना मुथी अमदी इरिक खोंबी लुहोंगलमी अदुगे मतुंग मुथीना निंथौ ओइरबदा लेबाक मियामगी मफमदा लाइरेंबीगी अयेकपा सक्तमदो लिसिंग किया येकलबा मतुंगदा लेबाकी यमथों खुदिंगदा लाइरेंबी अदुबो इरात हलमी असमना
ꯃꯨꯊꯤꯅ ꯇꯧꯔꯤꯕ ꯍꯣꯠꯅꯔꯤꯕꯗꯣ ꯂꯥꯏꯔꯦꯝꯕꯤꯕꯨ ꯊꯥꯖꯖꯕ ꯅꯨꯡꯁꯤꯖꯕ ꯃꯌꯥꯝ ꯑꯁꯤ ꯂꯥꯏꯔꯦꯝꯕꯤ ꯑꯗꯨꯅ ꯎꯕꯗꯒꯤ ꯃꯨꯊꯤꯒꯤ ꯄꯨꯟꯁꯤꯗ ꯌꯥꯏꯐ ꯊꯧꯖꯥꯟ ꯀꯌꯥꯁꯨ ꯄꯤꯕꯤꯔꯝꯃꯤ꯫ ꯑꯁꯨꯝꯅ ꯃꯨꯊꯤꯒꯤ ꯇꯨꯡꯒꯤ ꯄꯨꯟꯁꯤꯗ ꯅꯨꯡꯉꯥꯏ ꯌꯥꯏꯕꯤ ꯃꯔꯥꯡ ꯀꯥꯏꯅ ꯍꯤꯡꯕ ꯉꯝꯖꯈꯤ꯫ ꯑꯁꯨꯝꯅ ꯃꯨꯊꯤꯒꯤ ꯂꯩꯕꯥꯛ ꯑꯗꯨꯒꯤ ꯌꯨꯝꯊꯣꯡ ꯈꯨꯗꯤꯡꯗ ꯂꯥꯏꯔꯦꯝꯕꯤ ꯑꯗꯨꯕꯨ ꯏꯔꯥꯠ ꯊꯧꯅꯤ ꯇꯧꯗꯨꯅ ꯂꯩꯕꯥꯛ ꯑꯗꯨ ꯃꯔꯥ ꯇꯞꯅ ꯄꯥꯟꯕ ꯉꯝꯖꯈꯤ꯫